ꯊꯣꯏꯕꯤ ꯀꯩꯁꯥꯝꯅ ꯃꯌꯥꯝ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯐꯤꯃꯨ ꯁꯦꯠꯄ ꯅꯨꯄꯥ ꯆꯨꯔꯥꯟ ꯊꯥꯕ꯫ ꯋꯥꯔꯤ ꯑꯁꯤꯕꯨ ꯏꯕꯤꯔꯛꯄꯅ ꯌꯨꯅꯤꯁꯨꯟ ꯂꯥꯏꯈꯨꯔꯥꯝ꯫ ꯊꯥꯏꯅ ꯉꯜꯂꯤꯉꯩ ꯃꯇꯝ ꯑꯃꯒꯤ ꯋꯥꯔꯤꯅꯤ꯫ ꯃꯇꯝꯁꯤ ꯅꯤꯡꯊꯧꯅ ꯄꯥꯟꯗꯨꯅ ꯂꯩꯕꯥꯛ ꯉꯥꯛꯂꯤꯉꯩ ꯃꯇꯝꯅꯤ꯫ ꯂꯩꯕꯥꯛ ꯑꯁꯤꯒꯤ ꯃꯃꯤꯡꯕꯨ ꯆꯥꯏꯔꯦꯜ ꯂꯩꯕꯥꯛ ꯍꯥꯏꯅ ꯀꯧꯅꯔꯝꯃꯤ꯫ ꯑꯗꯨꯒ ꯂꯩꯕꯥꯛ ꯑꯁꯤꯒꯤ ꯑꯋꯥꯡ ꯃꯥꯏꯀꯩ ꯑꯗꯣꯝꯗꯅ ꯑꯆꯧꯕ ꯄꯥꯠ ꯑꯃꯁꯨ ꯂꯩꯔꯝꯃꯤ꯫ ꯄꯥꯠ ꯑꯁꯤꯗ ꯐꯨꯝꯗꯤ, ꯂꯧꯇꯥꯡꯁꯪ, ꯈꯥꯡꯄꯣꯛꯁꯪ ꯀꯌꯥ ꯑꯃꯁꯨ ꯃꯔꯛ ꯃꯔꯛꯇ ꯂꯩꯔꯝꯃꯤ꯫ ꯄꯥꯠ ꯑꯁꯤ ꯌꯥꯝꯅ ꯆꯥꯎꯔꯝꯃꯤ, ꯑꯗꯨꯅ ꯂꯩꯕꯥꯛ ꯑꯁꯤꯒꯤ ꯃꯤꯌꯥꯝꯅ ꯆꯪꯅꯗ꯭ꯔꯤꯕ ꯃꯐꯝꯁꯨ ꯈꯔ ꯑꯗꯨꯛ ꯂꯩꯔꯝꯃꯤ꯫ ꯄꯥꯠ ꯑꯁꯤꯒꯤ ꯈꯔ ꯃꯅꯨꯡ ꯍꯟꯖꯤꯟꯕ ꯃꯐꯝ ꯑꯃꯗꯅ ꯑꯇꯥꯎꯕ ꯐꯨꯝꯗꯤ ꯑꯃꯒꯤ ꯃꯊꯛꯇ ꯁꯥꯕ ꯃꯜꯂꯕ ꯈꯥꯡꯄꯣꯛ ꯑꯃꯗ ꯈꯣꯝꯕ ꯂꯩꯔꯤ꯫ ꯃꯆꯥꯅꯨꯄꯥ ꯄꯥꯈꯪ ꯑꯃꯁꯨ ꯌꯥꯎꯔꯤ꯫ ꯃꯐꯝ ꯑꯁꯤꯗ ꯃꯄꯥ ꯃꯆꯥ ꯑꯅꯤꯅ ꯂꯣꯠꯇꯨꯅ ꯂꯩꯔꯛꯂꯤꯕ ꯑꯁꯤ ꯆꯍꯤ 15 ꯍꯦꯜꯂꯦ꯫ ꯈꯣꯝꯕꯅ ꯃꯆꯥꯅꯨꯄꯥ ꯅꯣꯡꯂꯩꯒꯤ ꯃꯐꯝꯗ ꯋꯥꯔꯤ ꯀꯌꯥ ꯑꯃ ꯂꯤꯕꯤꯔꯝꯃꯤ꯫ ꯋꯥꯔꯤꯁꯤꯡ ꯑꯗꯨꯒꯤ ꯃꯅꯨꯡꯗ ꯅꯤꯡꯊꯧꯒꯤ ꯋꯥꯔꯤꯁꯨ ꯀꯌꯥ ꯑꯃ ꯌꯥꯎꯔꯝꯃꯤ꯫ ꯅꯣꯡꯃ ꯃꯄꯥ ꯃꯆꯥ ꯑꯅꯤꯅ ꯄꯥꯠꯇ ꯈꯣꯏꯆꯥꯛ ꯊꯥꯛꯇꯨꯅ ꯂꯩꯔꯤꯉꯩ ꯃꯇꯝꯗ ꯈꯔ ꯂꯥꯞꯂꯞꯅ ꯍꯤ ꯃꯔꯤ ꯃꯉꯥꯅ ꯄꯔꯦꯡꯅ ꯍꯣꯟꯗꯨꯅ ꯆꯠꯈꯤꯕꯗꯨꯕꯨ ꯎꯔꯝꯃꯤ꯫ ꯃꯗꯨꯕꯨ ꯎꯔꯨꯔꯒ ꯅꯣꯡꯂꯩꯅ ꯃꯄꯥꯕꯨ ꯌꯦꯡꯗꯨꯅ ꯍꯥꯏꯔꯛꯏ, "ꯄꯥꯕ, ꯀꯅꯥ ꯀꯅꯥꯅꯣ ꯑꯥꯗ ꯍꯤ ꯍꯣꯟꯗꯨꯅ ꯆꯠꯂꯤꯕꯁꯤꯡ ꯑꯁꯤꯕꯣ?" ꯈꯣꯝꯕꯅ ꯈꯨꯝꯃꯤ, "ꯆꯥꯏꯔꯦꯜ ꯂꯩꯕꯥꯛꯀꯤ ꯂꯥꯟꯃꯤꯁꯤꯡꯅꯤ꯫" "ꯑꯣ, ꯑꯗꯨ ꯅꯍꯥꯟꯈꯩꯗꯤ ꯃꯈꯣꯏꯅ ꯄꯥꯠꯇ ꯍꯤ ꯍꯣꯟꯕꯁꯦ ꯎꯗꯦꯅ?" "ꯑꯩꯁꯨ ꯈꯜꯂꯤꯕꯅꯤ꯫ ꯑꯁꯨꯛ ꯀꯨꯏꯅ ꯂꯩꯔꯛꯄꯁꯤꯗ ꯊꯦꯡꯅꯗ꯭ꯔꯒ ꯉꯁꯤꯅ ꯀꯔꯤ ꯃꯔꯝ ꯂꯩꯗꯨꯅ ꯃꯈꯣꯏꯅ ꯍꯤ ꯍꯣꯜꯂꯤꯕꯅꯣ ꯍꯥꯏꯗꯨꯅ? ꯅꯠꯇ꯭ꯔꯒꯅ ꯑꯇꯣꯞꯄ ꯂꯩꯕꯥꯛꯇ ꯆꯠꯂꯤꯕ ꯖꯥꯠꯂꯥ? ꯃꯗꯨꯈꯛ ꯑꯣꯏꯔꯣꯏ꯫ ꯂꯩꯕꯥꯛ ꯋꯥꯡꯃ ꯂꯥꯟꯅ ꯆꯠꯄꯗꯤ ꯑꯇꯣꯞꯄ ꯂꯝꯕꯤ ꯑꯃ ꯂꯩꯕꯅꯤ, ꯃꯗꯨꯗ ꯆꯠꯄꯅꯤ꯫ ꯃꯁꯤꯒꯤ ꯂꯝꯕꯤꯁꯤꯗ ꯆꯠꯂꯣꯏ꯫" "ꯄꯥꯕ, ꯑꯗꯨꯒ ꯀꯔꯤꯒꯤꯅꯣ ꯑꯁꯨꯛ ꯆꯥꯎꯕ ꯂꯩꯕꯥꯛ ꯑꯃ ꯂꯩꯔꯒ ꯂꯩꯕꯥꯛꯇꯨꯗ ꯂꯩꯇ꯭ꯔꯗꯨꯅ ꯄꯥꯕꯒ ꯑꯩꯒ ꯑꯩꯈꯣꯏ ꯑꯅꯤ ꯈꯛꯇ ꯃꯤ ꯀꯅꯥꯁꯨ ꯆꯪꯅꯗꯕ ꯈꯥꯡꯄꯣꯛ ꯑꯁꯤꯗ ꯂꯩꯔꯤꯕꯁꯦ? ꯃꯁꯤꯅ ꯅꯨꯡꯉꯥꯏꯇ꯭ꯔꯣ ꯅꯪꯕꯣ?" ꯀꯝꯗꯧꯅ ꯅꯨꯡꯉꯥꯏꯒꯗꯣꯏꯅꯣ? ꯑꯩꯅ ꯆꯍꯤ 5-6 ꯁꯨꯔꯛꯄ ꯃꯇꯝ ꯑꯗꯨꯋꯥꯏꯗꯒꯤꯅꯤ ꯃꯐꯝꯁꯤꯗ ꯂꯩꯔꯛꯂꯤꯁꯤ꯫ ꯑꯁꯨꯛ ꯁꯥꯡꯂꯕ ꯃꯇꯝꯁꯦ ꯄꯥꯕ ꯅꯠꯇꯅ ꯑꯇꯣꯞꯄ ꯃꯤ ꯑꯃꯠꯇ ꯏꯃꯤꯠꯁꯤꯅ ꯎꯔꯛꯇ꯭ꯔꯕꯅꯤ꯫ ꯄꯥꯕ, ꯀꯔꯤꯒꯤꯅꯣ ꯍꯥꯏꯕꯤꯌꯨ, ꯑꯩꯈꯣꯏꯅ ꯃꯐꯝꯁꯤꯗ ꯂꯩꯔꯤꯕꯁꯦ? ꯈꯪꯂꯨꯅꯨꯗ, ꯀꯔꯤꯕꯨ ꯀꯥꯟꯅꯗꯣꯏꯅꯣ? ꯏꯃꯨꯡꯗ ꯆꯪꯂꯁꯤ ꯂꯥꯛꯑꯣ꯫" ꯑꯁꯤ ꯍꯥꯏꯔꯒ ꯍꯧꯒꯠꯇꯨꯅ ꯏꯃꯨꯡꯗ ꯆꯪꯈꯤꯔꯝꯃꯤ꯫ ꯅꯨꯃꯤꯠ ꯈꯔꯅꯤꯒꯤ ꯃꯃꯥꯡꯗꯅꯤ, ꯄꯥꯠꯇ ꯉꯥ ꯐꯥꯕ ꯉꯥꯃꯤ ꯅꯨꯄꯥ ꯑꯃꯅ ꯃꯊꯟꯇ ꯍꯤ ꯑꯃ ꯍꯣꯟꯗꯨꯅ ꯉꯥ ꯐꯥꯕ ꯂꯥꯛꯂꯝꯃꯤ꯫ "ꯁꯣꯝꯒꯤ ꯃꯥꯏꯀꯩꯁꯤꯗꯤ ꯅꯨꯃꯤꯠ ꯈꯨꯗꯤꯡꯒꯤ ꯆꯠꯇꯨꯅꯇ ꯂꯩ꯫ ꯑꯇꯣꯞꯄ ꯃꯤ ꯃꯌꯥꯝ ꯑꯃꯁꯨ ꯉꯥ ꯐꯥꯕ ꯆꯠꯅꯩ꯫ ꯑꯗꯨꯅ ꯉꯁꯤꯗꯤ ꯃꯤ ꯄꯥꯛꯅ ꯆꯪꯅꯗꯕ ꯃꯐꯝ ꯑꯁꯣꯝꯗ ꯑꯣꯏꯅ ꯍꯤ ꯑꯁꯦ ꯍꯣꯟꯖꯤꯜꯂꯒꯦ꯫ ꯃꯤꯅ ꯆꯪꯅꯗꯕ ꯃꯐꯝ ꯑꯣꯏꯕꯅꯤꯅ ꯉꯥꯁꯨ ꯃꯔꯥꯡ ꯀꯥꯏꯅ ꯂꯩꯔꯝꯒꯅꯤ꯫" ꯉꯥꯃꯤ ꯅꯨꯄꯥꯗꯨ ꯋꯥꯈꯜꯗ ꯑꯁꯤ ꯈꯟꯗꯨꯅ ꯍꯤ ꯑꯗꯨ ꯍꯣꯟꯖꯤꯟꯕ ꯍꯧꯔꯛꯏ꯫ ꯑꯁꯨꯝ ꯑꯁꯨꯝ ꯃꯅꯨꯡ ꯍꯟꯖꯤꯟꯗꯨꯅ ꯍꯣꯟꯖꯤꯜꯂꯛꯏ꯫ "ꯁꯣꯝꯒꯤ ꯃꯥꯏꯀꯩꯁꯤꯗꯤ ꯑꯃꯨꯛ ꯐꯥꯎꯕ ꯆꯠꯈꯤꯗ꯭ꯔꯤꯀꯣ꯫ ꯑꯣꯟꯊꯣꯛꯅꯁꯨ ꯆꯥꯎꯈ꯭ꯔꯦꯗ꯫ ꯐꯨꯝꯗꯤꯁꯨ ꯃꯔꯥꯡ ꯀꯥꯏꯅ ꯂꯩ꯫" ꯍꯤꯗ ꯂꯦꯞꯈꯠꯇꯨꯅ ꯂꯥꯡꯗꯨ ꯍꯨꯜꯂꯤ꯫ ꯂꯥꯡꯗꯨ ꯆꯤꯡꯈꯠꯄꯗ ꯉꯥ ꯈꯔꯁꯨ ꯌꯥꯎꯔꯛꯂꯝꯃꯤ꯫ "ꯉꯥꯒ ꯊꯣꯛꯏꯅꯦꯍꯦ꯫ ꯉꯥ ꯃꯌꯥꯝ ꯑꯃ ꯂꯩꯔꯝꯅꯤꯁꯦ ꯉꯁꯥꯏꯅ ꯈꯪꯂꯕꯅꯦ ꯑꯩꯗꯤ꯫" ꯉꯥꯗꯨ ꯀꯟꯅ ꯐꯥꯅꯕ ꯍꯣꯠꯅꯔꯝꯃꯤ꯫ ꯇꯥꯟꯖꯥꯁꯤꯗ ꯀꯅꯥꯒꯨꯝꯕ ꯑꯃꯒꯤ ꯍꯤꯅ ꯏꯃꯥꯏꯗ ꯅꯧꯅ ꯍꯣꯟꯕꯒꯤ ꯏꯊꯛ ꯏꯄꯣꯝ ꯑꯃ ꯂꯥꯛꯂꯝꯃꯤ꯫ ꯃꯗꯨꯕꯨ ꯉꯥꯃꯤ ꯅꯨꯄꯥꯗꯨꯅ ꯎꯔꯝꯃꯤ꯫ "ꯑꯦ, ꯍꯤ ꯍꯣꯟꯕꯒꯤ ꯏꯊꯛ ꯏꯄꯣꯝꯅꯤꯅꯦꯍꯦ ꯃꯁꯤꯗꯤ꯫ ꯁꯣꯝꯗ ꯀꯅꯥꯕꯨ ꯂꯩꯕꯖꯥꯠꯅꯣꯅꯦ? ꯃꯤ ꯀꯅꯥꯃꯠꯇꯗꯤ ꯆꯪꯅꯗꯕꯅꯤꯗ꯫" ꯑꯁꯤ ꯍꯥꯏꯔꯒ ꯃꯉꯛ ꯑꯗꯨ ꯄꯩꯊꯗꯨꯅ ꯌꯦꯡꯉꯤ꯫ ꯑꯁꯨꯝꯅ ꯌꯦꯡꯂꯨꯕꯗꯗꯤ ꯐꯨꯝꯗꯤ ꯑꯃꯒꯤ ꯃꯔꯨꯝꯗ ꯍꯤ ꯑꯃꯅ ꯊꯩꯖꯤꯟꯈꯤꯕꯗꯨ ꯍꯥꯏꯐꯦꯠ ꯎꯍꯧꯏ꯫ "ꯍꯤꯅꯤꯅꯦ, ꯀꯅꯥꯕꯨ ꯑꯣꯏꯔꯤꯅꯣ ꯍꯤ ꯍꯣꯜꯂꯤꯕꯁꯤꯕꯣ? ꯑꯩꯅꯗꯤ ꯃꯐꯝ ꯁꯣꯝꯗ ꯃꯤ ꯀꯅꯥꯝꯇ ꯆꯪꯗꯦꯅ ꯂꯩꯔꯒ, ꯀꯅꯥꯅꯣ ꯍꯥꯏꯕꯗꯣ ꯍꯦꯛꯇ ꯌꯦꯡꯊꯣꯛꯂꯒꯦ꯫" ꯑꯁꯤ ꯈꯟꯗꯨꯅ ꯉꯥ ꯐꯥꯕꯗꯨ ꯇꯣꯛꯇꯨꯅ ꯃꯥꯒꯤ ꯍꯤꯗꯨ ꯇꯞꯅ ꯍꯣꯟꯖꯤꯜꯂꯝꯃꯤ꯫ ꯃꯍꯥꯛꯁꯨ ꯐꯨꯝꯗꯤ ꯑꯃꯒꯤ ꯃꯔꯨꯝꯗ ꯂꯩꯁꯤꯜꯂꯤ, ꯑꯗꯨꯒ ꯃꯥꯅ ꯎꯔꯤꯕ ꯍꯤ ꯇꯣꯡꯂꯤꯕ ꯃꯤ ꯑꯗꯨꯕꯨ ꯀꯅꯥꯅꯣ ꯍꯥꯏꯅ ꯃꯨꯟꯅ ꯌꯦꯡꯂꯝꯃꯤ꯫ "ꯑꯁꯤꯗ ꯂꯥꯡ ꯊꯥꯛꯇꯨꯅ ꯉꯥ ꯐꯥꯔꯤꯕ ꯅꯨꯄꯥꯁꯤꯕꯨ ꯀꯅꯥꯅꯣꯅꯦ? ꯑꯩꯕꯨ ꯎꯈ꯭ꯔꯒꯨꯝ ꯂꯥꯛꯀꯨꯝ, ꯎꯈ꯭ꯔꯕ ꯃꯥꯜꯂꯦꯗ꯫ ꯀꯅꯥꯅꯣꯅꯦ ꯁꯤꯕꯣ?" ꯅꯨꯄꯥ ꯑꯗꯨꯕꯨ ꯎꯕꯗ ꯃꯁꯥꯗꯨ ꯅꯤꯡꯖꯤꯡ ꯃꯥꯡꯖꯤꯡꯅꯔꯝꯃꯤ꯫ ꯃꯍꯥꯛꯅ ꯍꯥꯟꯅ ꯎꯈ꯭ꯔꯕ ꯁꯛꯇꯝ ꯑꯃꯒꯨꯝ ꯇꯧꯔꯤ꯫ ꯃꯨꯟꯅ ꯋꯥꯈꯜꯗꯨ ꯉꯥꯏꯍꯥꯛ ꯈꯜꯂꯤ꯫ ꯃꯁꯤꯒꯤ ꯃꯇꯨꯡꯗ ꯈꯪꯅꯤꯡ ꯅꯤꯡꯁꯤꯡꯂꯛꯈꯤ꯫ ꯃꯃꯤꯠ ꯑꯗꯨꯅ ꯑꯃꯨꯛ ꯌꯦꯡꯂꯛꯄ ꯃꯇꯝꯗꯗꯤ ꯅꯨꯄꯥꯗꯨ ꯂꯩꯔꯝꯗ꯭ꯔꯦ꯫ "ꯑꯦ, ꯂꯩꯔꯝꯗ꯭ꯔꯦꯅꯦꯍꯦ꯫ ꯀꯗꯣꯝꯗ ꯍꯥꯏꯖꯤꯟꯈ꯭ꯔꯕꯖꯥꯠꯅꯣ? ꯍꯧꯖꯤꯛꯀꯤ ꯅꯨꯄꯥꯗꯣ ꯈꯣꯝꯕ ꯁꯣꯏꯗꯅ ꯑꯣꯏꯒꯅꯤ꯫ ꯃꯍꯥꯛꯇꯤ ꯃꯐꯝꯁꯤꯗ ꯂꯣꯠꯇꯨꯅ ꯂꯩꯔꯤꯕ ꯑꯣꯏꯔꯦꯀꯣ꯫ ꯐꯩ, ꯈꯪꯒꯅꯤ꯫ ꯏꯅꯤꯡꯊꯧꯗ ꯇꯥꯛꯊꯣꯛꯂꯨꯒꯦ, ꯑꯗꯨꯒ ꯅꯪꯕꯨ ꯐꯥꯍꯟꯒꯦ꯫ ꯅꯪꯕꯨ ꯐꯥꯍꯜꯂꯕꯗꯤ ꯑꯩꯁꯨ ꯃꯅꯥ ꯃꯊꯨꯝ ꯈꯔꯗꯤ ꯐꯪꯒꯅꯤ꯫" ꯑꯁꯤ ꯍꯥꯏꯔꯒ ꯉꯥꯃꯤ ꯅꯨꯄꯥꯗꯨ ꯃꯥꯒꯤ ꯍꯤꯗꯨ ꯊꯨꯅ ꯌꯥꯡꯅ ꯍꯣꯟꯗꯣꯛꯇꯨꯅ ꯃꯌꯨꯝ ꯃꯥꯏꯀꯩ ꯄꯥꯡꯈꯤꯔꯝꯃꯤ꯫ ꯃꯌꯨꯝ ꯌꯧꯔꯗꯨꯅ ꯃꯄꯣꯠ ꯃꯆꯩꯁꯤꯡꯗꯨ ꯊꯝꯂꯝꯂꯕ ꯃꯇꯨꯡꯗ ꯀꯣꯅꯨꯡ ꯇꯝꯅ ꯊꯨꯅ ꯌꯥꯡꯅ ꯂꯥꯛꯂꯝꯃꯤ꯫ ꯆꯥꯏꯔꯦꯟ ꯅꯤꯡꯊꯧꯅ ꯁꯅꯥ ꯐꯝꯕꯥꯜ ꯂꯥꯡꯗꯨꯅ ꯁꯅꯥ ꯐꯝꯗꯦꯡꯅ ꯐꯝꯗꯨꯅ ꯂꯩꯔꯝꯃꯤ꯫ ꯉꯥꯃꯤ ꯅꯨꯄꯥ ꯑꯁꯤꯅ ꯆꯪꯁꯤꯟꯗꯨꯅ ꯃꯄꯨ ꯅꯤꯡꯊꯧꯕꯨ ꯃꯀꯣꯛ ꯅꯣꯟꯗꯨꯅ ꯈꯨꯔꯨꯝꯖꯩ꯫ "ꯏꯅꯤꯡꯊꯧ ꯁꯅꯥ ꯏꯕꯨꯡꯉꯣ, ꯂꯅꯥꯏ ꯂꯥꯏꯔꯕ ꯉꯥꯃꯤ ꯅꯆꯥ ꯑꯩꯅ ꯈꯨꯕꯥꯛ ꯆꯥꯡꯖꯧ 10 ꯂꯣꯟꯗꯨꯅ ꯏꯗꯨ ꯀꯥꯏꯗ ꯂꯤꯁꯤꯡꯒ ꯂꯣꯏꯅꯅ ꯁꯅꯥ ꯈꯨꯌꯥꯈꯥꯗ ꯈꯨꯔꯨꯝꯖꯔꯤ꯫" ꯆꯥꯏꯔꯦꯟ ꯅꯤꯡꯊꯧ ꯑꯗꯨꯅ ꯉꯥꯃꯤ ꯅꯨꯄꯥ ꯑꯗꯨꯕꯨ ꯌꯦꯡꯗꯨꯅ ꯍꯥꯏꯔꯛꯏ, "ꯏꯗꯥꯏꯔꯦꯝ, ꯅꯪꯕꯨ ꯅꯁꯥꯗꯣ ꯇꯐꯤꯡ ꯇꯐꯤꯡꯅꯁꯨ ꯎꯏ꯫ ꯀꯩꯗꯧꯕ ꯌꯥꯎꯔꯕꯒꯦ ꯅꯪꯕꯨ? ꯄꯥꯏ ꯃꯅꯨꯡꯗ ꯀꯔꯤꯁꯨ ꯆꯤꯡꯅꯕ ꯊꯝꯗꯅ ꯍꯦꯛꯇ ꯍꯪꯒꯠꯆꯧꯗꯣ?" "ꯅꯅꯥꯏ ꯑꯩꯅ ꯃꯐꯝ ꯑꯁꯤ ꯍꯪꯒꯠꯆꯕ ꯃꯇꯝꯗ ꯑꯁꯣꯏ ꯑꯔꯥꯟ ꯌꯥꯎꯈ꯭ꯔꯕꯁꯨ ꯉꯥꯛꯄꯤ ꯍꯥꯏꯕ ꯏꯅꯤꯡꯊꯧꯅ ꯉꯥꯛꯄꯤꯌꯨꯗꯣ꯫ ꯌꯥꯋꯥ ꯄꯥꯎꯗꯝꯖꯕ ꯍꯧꯖꯒꯦ꯫ ꯅꯅꯥꯏ ꯉꯥꯃꯤ ꯑꯩꯅ ꯄꯥꯠꯇ ꯀꯨꯝꯗꯨꯅ ꯂꯦꯝꯂꯩ ꯉꯥꯔꯝꯂꯤꯕꯗ ꯄꯥꯠꯀꯤ ꯑꯋꯥꯡ ꯊꯪꯕ ꯃꯤꯅ ꯀꯌꯥ ꯆꯪꯅꯗꯕ ꯃꯐꯝ ꯑꯁꯣꯝꯗ ꯍꯤ ꯍꯣꯟꯗꯨꯅ ꯉꯥ ꯐꯥꯅꯕ ꯆꯪꯁꯤꯟꯖꯔꯨꯏ꯫ ꯑꯗꯨꯕꯨ ꯑꯩꯅ ꯆꯪꯁꯤꯜꯂꯨꯕ ꯃꯇꯝꯗ ꯃꯐꯝ ꯑꯗꯨꯗ ꯅꯨꯄꯥ ꯑꯃ ꯉꯥ ꯐꯥꯗꯨꯅ ꯂꯩꯔꯝꯃꯤ꯫ ꯅꯨꯄꯥ ꯑꯗꯨꯕꯨ ꯀꯅꯥꯅꯣ ꯍꯥꯏꯅ ꯑꯩꯅ ꯌꯦꯡꯂꯨꯕ ꯃꯇꯝꯗꯗꯤ ꯃꯇꯝ ꯑꯃꯒꯤ ꯆꯨꯔꯥꯟ ꯊꯥꯕ ꯈꯣꯝꯕ ꯍꯥꯏꯕ ꯃꯤꯁꯛꯇꯨ ꯑꯣꯏꯔꯝꯈꯤ꯫ ꯑꯩ ꯂꯥꯛꯄꯒꯤ ꯁꯃꯤꯟ ꯐꯪꯕꯗ ꯃꯐꯝ ꯈꯪꯗꯅ ꯑꯗꯨꯃꯛ ꯃꯍꯥꯛ ꯃꯥꯡꯈ꯭ꯔꯦ꯫" ꯃꯅꯥꯏ ꯅꯨꯄꯥ ꯑꯁꯤꯅ ꯇꯝꯂꯛꯂꯤꯕ ꯄꯥꯎ ꯑꯁꯤꯕꯨ ꯇꯥꯔꯒ ꯆꯥꯏꯔꯦꯟ ꯅꯤꯡꯊꯧꯁꯨ ꯈꯣꯏꯔꯥꯡ ꯈꯣꯏꯁꯥꯎꯅꯕ ꯍꯥꯏꯕꯗꯨ ꯑꯣꯏꯔꯦ꯫ ꯉꯥꯃꯤ ꯑꯗꯨꯕꯨ ꯌꯦꯡꯗꯨꯅ ꯍꯥꯏꯔꯛꯏ, "ꯏꯗꯥꯏꯔꯦꯝ, ꯅꯪꯅ ꯇꯝꯂꯔꯤꯕ ꯄꯥꯎ ꯑꯁꯤꯕꯨ ꯆꯅꯃꯛꯀꯤ ꯆꯨꯝꯂꯕ꯭ꯔꯅꯦ?" ꯑꯁꯦꯡꯕ ꯌꯥꯋꯥ ꯉꯥꯛꯇꯅꯤ꯫ ꯅꯅꯥꯏꯅ ꯀꯔꯤꯁꯨ ꯃꯤꯅꯝ ꯆꯩꯖꯤꯡ ꯊꯥꯡꯖꯗꯦ꯫ ꯃꯇꯝ ꯀꯌꯥꯝ ꯀꯨꯏꯔꯦ ꯃꯍꯥꯛꯅ ꯂꯣꯠꯇꯨꯅ ꯂꯩꯔꯛꯂꯤꯕꯁꯦ? ꯏꯅꯤꯡꯊꯧ ꯏꯕꯨꯡꯉꯣ, ꯀꯣꯅꯨꯡꯒꯤ ꯂꯥꯟꯃꯤ ꯊꯥꯕꯤꯗꯨꯅ ꯅꯨꯄꯥꯗꯨꯕꯨ ꯊꯤꯗꯨꯅ ꯐꯥꯍꯟꯕꯤꯌꯨ꯫ ꯐꯔꯦ, ꯐꯔꯦ꯫ ꯅꯪꯅ ꯇꯝꯅꯔꯤꯕ ꯄꯥꯎ ꯑꯁꯤꯅ ꯑꯆꯨꯝꯕꯅꯤ ꯍꯥꯏꯔꯕꯅꯤꯅ, ꯃꯈꯥ ꯇꯥꯕ ꯊꯕꯛꯇꯤ ꯑꯩꯅ ꯐꯅꯕ ꯇꯧꯔꯒꯦ꯫ ꯅꯪꯁꯨ ꯊꯣꯛꯈꯤꯕ ꯌꯥꯔꯒꯅꯤ꯫ ꯉꯥꯃꯤ ꯅꯨꯄꯥꯗꯨ ꯃꯉꯛ ꯅꯣꯟꯗꯨꯅ ꯊꯣꯛꯈꯤꯔꯝꯃꯤ꯫ ꯆꯥꯏꯔꯦꯟ ꯅꯤꯡꯊꯧꯅ ꯃꯥꯒꯤ ꯋꯥꯈꯜꯗ ꯑꯁꯨꯝꯅ ꯈꯜꯂꯝꯃꯤ꯫ ꯀꯔꯤ? ꯃꯇꯝ ꯑꯃꯒꯤ ꯆꯨꯔꯥꯟ ꯊꯥꯕ ꯈꯣꯝꯕꯅ ꯄꯥꯠꯀꯤ ꯃꯆꯤ ꯑꯃꯗ ꯊꯩꯖꯤꯟꯗꯨꯅ ꯂꯣꯠꯇꯨꯅ ꯂꯩꯔꯝꯂꯦ ꯍꯥꯏꯕ? ꯃꯇꯝ ꯑꯁꯦ ꯐꯅꯗꯤ ꯀꯨꯏꯔꯦꯀꯣ꯫ ꯃꯍꯥꯛꯅ ꯐꯝꯊꯣꯟ ꯊꯥꯗꯣꯛꯇꯨꯅ ꯃꯥꯡꯈꯤꯕꯗꯣ ꯆꯍꯤ 15ꯒꯤ ꯃꯊꯛ ꯑꯣꯏꯔꯦꯀꯣ꯫ ꯑꯁꯨꯛ ꯀꯨꯏꯕ ꯃꯇꯝ ꯑꯁꯦ ꯂꯣꯠꯇꯨꯅ ꯂꯩꯔꯝꯂꯕ? ꯐꯩ, ꯅꯪꯕꯨ ꯑꯩꯅ ꯑꯃꯨꯛ ꯐꯥꯒꯅꯤ꯫ ꯋꯥꯈꯜꯗ ꯑꯁꯤ ꯈꯟꯗꯨꯅ ꯈꯨꯗꯛ ꯑꯗꯨꯗ ꯃꯅꯥꯏ ꯂꯥꯟꯃꯤ ꯃꯈꯣꯏ ꯈꯔ ꯃꯍꯥꯛꯀꯤ ꯃꯅꯥꯛꯇ ꯀꯧꯁꯤꯜꯂꯝꯃꯤ꯫ ꯃꯈꯣꯏꯕꯨ ꯌꯦꯡꯗꯨꯅ ꯍꯥꯏꯔꯛꯏ, "ꯂꯥꯟꯃꯤꯁꯥ, ꯑꯆꯧꯕ ꯄꯥꯠ ꯑꯁꯤꯒꯤ ꯑꯋꯥꯡ ꯃꯥꯏꯀꯩꯗ ꯆꯠꯇꯨꯅ ꯇꯥꯏꯕꯪ ꯃꯤ ꯀꯅꯥ ꯑꯃꯅ ꯂꯩꯒꯦ ꯍꯥꯏꯅ ꯌꯦꯡꯉꯨ꯫ ꯂꯩꯔꯝꯕ ꯃꯤ ꯈꯨꯗꯤꯡꯃꯛ ꯐꯥꯗꯨꯅ ꯑꯩꯒꯤ ꯅꯥꯛꯇ ꯄꯨꯔꯛꯀꯗꯕꯅꯤ꯫ ꯊꯕꯛ ꯑꯁꯤ ꯊꯨꯅ ꯄꯥꯡꯊꯣꯔꯛꯎ꯫" ꯃꯄꯨꯒꯤ ꯌꯥꯊꯪ ꯐꯪꯂꯕꯗ ꯃꯅꯥꯏ ꯂꯥꯟꯃꯤꯁꯤꯡꯗꯨ ꯃꯐꯝꯗꯨꯗꯒꯤ ꯊꯨꯅ ꯊꯣꯛꯂꯛꯇꯨꯅ ꯍꯤꯊꯥꯡꯐꯝꯗ ꯍꯤ ꯃꯔꯤ ꯃꯉꯥ ꯊꯧꯗꯨꯅ ꯄꯥꯠ ꯑꯗꯨꯒꯤ ꯑꯋꯥꯡ ꯊꯪꯕ ꯃꯥꯏꯀꯩꯗ ꯍꯣꯟꯖꯤꯜꯂꯛꯂꯝꯃꯤ꯫ ꯃꯈꯣꯏ ꯃꯌꯥꯝꯅ ꯍꯤꯔꯝ ꯃꯥꯏꯀꯩ ꯈꯥꯏꯗꯣꯛꯅꯗꯨꯅ ꯃꯥꯏꯀꯩ ꯑꯗꯣꯝꯗ ꯇꯥꯏꯕꯪ ꯃꯤ ꯀꯅꯥ ꯑꯃ ꯂꯩꯒꯦ ꯍꯥꯏꯗꯨꯅ ꯌꯦꯡꯂꯝꯃꯤ꯫ ꯑꯗꯨꯕꯨ ꯀꯅꯥ ꯑꯃꯠꯇ ꯂꯩꯕꯗꯤ ꯊꯦꯡꯅꯔꯝꯗꯦ꯫ ꯅꯨꯄꯥ ꯑꯃꯅ ꯍꯥꯏꯔꯛꯏ, "ꯀꯅꯥꯁꯨ ꯂꯩꯇꯦꯗ ꯃꯥꯏꯀꯩꯁꯤꯗꯗꯤ꯫ ꯃꯤ ꯀꯅꯥꯃꯠꯇꯅ ꯆꯪꯅꯗꯕ ꯃꯐꯝꯁꯤꯗ ꯑꯩꯈꯣꯏꯕꯨ ꯍꯦꯛ ꯆꯪꯍꯜꯂꯦ ꯇꯧꯔꯤꯁꯦ꯫" ꯅꯨꯄꯥ ꯑꯃꯅ, "ꯂꯩꯁꯨ ꯂꯩꯇ꯭ꯔꯦꯗ꯫ ꯂꯩꯁꯨ ꯀꯩꯁꯨ ꯂꯩꯔꯝꯂꯔꯣꯏ꯫ ꯀꯅꯥꯅꯕꯨ ꯂꯩꯕ ꯍꯧꯅꯒꯦ ꯑꯁꯤꯒꯨꯝꯕ ꯃꯐꯝꯁꯤꯗ?" ꯃꯗꯨꯒꯤ ꯉꯥ ꯐꯥꯕ ꯉꯥꯃꯤ ꯅꯨꯄꯥꯗꯨꯅ ꯃꯃꯤꯠꯇ ꯁꯦꯔꯥꯟꯅꯅ ꯎꯔꯒ ꯏꯅꯤꯡꯊꯧꯗ ꯌꯥꯋꯥ ꯂꯥꯟꯅ ꯄꯥꯎꯗꯝꯕ ꯁꯣꯏꯗꯅ ꯑꯣꯏꯔꯝꯒꯅꯤ꯫ ꯑꯃꯅ ꯑꯃꯨꯛ ꯍꯥꯏꯔꯛꯏ, "ꯑꯗꯨꯗꯤ ꯐꯪꯗ꯭ꯔꯕꯅꯤꯅ ꯃꯇꯝꯁꯤꯁꯨ ꯊꯦꯡꯖꯤꯜꯂꯛꯏ꯫ ꯏꯌꯨꯝ ꯃꯥꯏꯀꯩ ꯄꯥꯡꯍꯧꯔꯁꯤ꯫" ꯑꯁꯤ ꯍꯥꯏꯅꯗꯨꯅ ꯃꯈꯣꯏꯁꯤꯡꯗꯨ ꯍꯤ ꯍꯣꯟꯗꯣꯛꯅꯔꯛꯂꯝꯃꯤ꯫ ꯃꯁꯤꯒꯤ ꯁꯛꯇꯝ ꯑꯁꯤꯕꯨꯅꯤ ꯈꯣꯝꯕ ꯑꯃꯗꯤ ꯃꯍꯥꯛꯀꯤ ꯃꯆꯥꯅꯨꯄꯥ ꯅꯣꯡꯂꯩꯅ ꯈꯥꯡꯄꯣꯛꯁꯪ ꯑꯗꯨꯒꯤ ꯃꯃꯥꯡꯗ ꯐꯝꯗꯨꯅ ꯎꯈꯤꯕꯗꯨ꯫ ꯍꯧꯖꯤꯛꯇꯤ ꯀꯣꯅꯨꯡꯗꯒꯤ ꯂꯥꯟꯃꯤ ꯃꯅꯥꯏ ꯃꯁꯦꯜ ꯃꯌꯥꯝ ꯑꯃ ꯊꯥꯗꯣꯛꯇꯨꯅ ꯈꯣꯝꯕꯕꯨ ꯊꯤꯕ ꯍꯧꯔꯛꯂꯤ꯫ ꯋꯥꯐꯝ ꯑꯁꯤ ꯈꯣꯝꯕ ꯃꯍꯥꯛꯁꯨ ꯈꯪꯂꯔꯦ꯫ ꯈꯣꯝꯕꯅ ꯃꯊꯟꯇ ꯋꯥꯈꯜ ꯀꯌꯥ ꯑꯃ ꯈꯜꯂꯤ꯫ ꯃꯐꯝꯁꯤꯗ ꯏꯆꯥꯒ ꯑꯩꯒꯅ ꯁꯥꯊꯨꯛꯇꯨꯅ ꯂꯩꯕꯁꯦ ꯃꯤꯅ ꯈꯪꯈ꯭ꯔꯕꯣꯏ꯫ ꯍꯧꯖꯤꯛꯇꯤ ꯃꯈꯣꯏꯅ ꯑꯩꯒꯤ ꯈꯣꯡꯒꯨꯜ ꯂꯤꯔꯛꯂꯦ꯫ ꯃꯐꯝꯁꯤꯗ ꯃꯈꯥ ꯇꯥꯅ ꯂꯩꯊꯔꯕꯗꯤ ꯑꯩꯗ ꯅꯠꯇꯅ ꯏꯆꯥꯕꯨꯁꯨ ꯆꯩꯕꯤ ꯆꯩꯊꯦꯡ ꯐꯪꯗꯨꯅ ꯑꯋꯥꯐꯝꯗ ꯇꯥꯗꯨꯅ ꯑꯊꯣꯏ ꯊꯥꯕ ꯇꯥꯔꯦ꯫ ꯑꯗꯨꯅ ꯑꯩ ꯏꯆꯥꯕꯨ ꯃꯐꯝꯁꯤꯗꯒꯤ ꯊꯩꯗꯣꯛꯇꯨꯅ ꯊꯝꯗꯕ ꯌꯥꯗ꯭ꯔꯦ꯫ ꯋꯥꯈꯜꯗ ꯑꯁꯨꯝꯅ ꯈꯟꯗꯨꯅ ꯈꯣꯝꯕꯗ ꯍꯧꯒꯠꯂꯤ, ꯑꯗꯨꯒ ꯃꯥꯒꯤ ꯐꯃꯨꯡ ꯃꯅꯥꯛꯇ ꯆꯪꯉꯤ꯫ ꯂꯨꯕꯥꯛ ꯃꯆꯥ ꯑꯗꯨꯕꯨ ꯃꯈꯨꯝ ꯍꯥꯡꯗꯣꯛꯏ꯫ ꯂꯨꯕꯥꯛ ꯃꯆꯥꯗꯨꯒꯤ ꯃꯅꯨꯡꯗ ꯌꯥꯎꯔꯤꯕ ꯐꯤ ꯑꯃꯨꯕꯁꯤꯡ ꯑꯗꯨꯕꯨ ꯂꯧꯊꯣꯔꯛꯇꯨꯅ ꯃꯗꯨꯕꯨ ꯄꯥꯏꯔꯒ ꯃꯆꯥꯅꯨꯄꯥꯒꯤ ꯃꯅꯥꯛ ꯇꯝꯅ ꯂꯥꯛꯏ꯫ ꯈꯣꯝꯕꯅ ꯃꯆꯥꯅꯨꯄꯥꯕꯨ ꯌꯦꯡꯗꯨꯅ ꯍꯥꯏꯔꯛꯏ, "ꯏꯄꯥꯒꯤ ꯏꯕꯨꯡꯉꯣ, ꯅꯣꯡꯂꯩ꯫" ꯃꯄꯥꯅ ꯀꯧꯕꯁꯤꯕꯨ ꯇꯥꯔꯗꯨꯅ ꯅꯣꯡꯂꯩꯁꯨ ꯃꯃꯥꯏ ꯂꯩꯊꯣꯔꯛꯏ꯫ ꯃꯄꯥꯒꯤ ꯃꯈꯨꯠꯇ ꯐꯤ ꯑꯃꯨꯕ ꯈꯔ ꯄꯥꯏꯔꯤꯕꯗꯨ ꯎꯔꯝꯃꯤ꯫ ꯃꯄꯥꯗ ꯌꯦꯡꯗꯨꯅ ꯍꯪꯂꯛꯏ, "ꯄꯥꯕ, ꯀꯔꯤꯒꯤ ꯐꯤ ꯑꯃꯨꯕꯅꯣ ꯄꯥꯏꯔꯤꯕꯗꯨꯕꯣ?" ꯈꯣꯝꯕ ꯃꯆꯥꯅꯨꯄꯥꯒꯤ ꯃꯅꯥꯛꯇ ꯐꯝꯊꯔꯛꯏ, ꯑꯗꯨꯒ ꯁꯣꯔ ꯑꯁꯥꯡꯕ ꯑꯃ ꯀꯥꯝꯊꯣꯛꯂꯒ ꯍꯥꯏꯔꯛꯏ, "ꯐꯤꯃꯨꯅꯤ꯫ ꯃꯇꯝ ꯑꯃ ꯅꯄꯥ ꯑꯩꯅ ꯈꯨꯠꯂꯥꯏ ꯑꯣꯏꯅ ꯁꯤꯖꯤꯟꯅꯔꯝꯕ ꯐꯤꯃꯨꯅꯤ꯫ ꯐꯤ ꯑꯃꯨꯕꯁꯤꯕꯨꯗꯤ ꯅꯣꯡꯃ ꯑꯩꯁꯨ ꯄꯥꯕꯒꯤ ꯂꯨꯕꯥꯛ ꯃꯅꯨꯡꯗ ꯌꯥꯎꯕ ꯎꯈ꯭ꯔꯦ꯫ ꯑꯩꯗꯤ ꯆꯨꯝꯅꯒꯤ ꯐꯤ ꯑꯃꯨꯕ ꯑꯣꯏꯔꯕꯣꯏ ꯍꯥꯏꯅ ꯈꯜꯂꯨꯔꯦ꯫ ꯐꯤ ꯑꯃꯨꯕꯗꯨꯅ ꯀꯔꯝꯅ ꯈꯨꯠꯂꯥꯏ ꯑꯣꯏꯔꯤꯕꯅꯣ ꯄꯥꯕ? ꯉꯁꯤꯗꯤ ꯏꯄꯥꯅ ꯏꯄꯥꯒꯤ ꯍꯧꯈ꯭ꯔꯕ ꯄꯨꯟꯁꯤꯒꯤ ꯋꯥꯔꯤ ꯂꯤꯗꯕ ꯌꯥꯗ꯭ꯔꯦ꯫ ꯂꯤꯔꯣꯏ ꯍꯥꯏꯅ ꯈꯟꯗꯨꯅ ꯈꯥꯡꯗꯨꯅ ꯂꯥꯛꯄꯅꯤ꯫ ꯑꯗꯨꯕꯨ ꯈꯨꯗꯣꯡꯊꯤꯕ ꯀꯌꯥ ꯑꯃ ꯅꯪꯂꯛꯀꯗꯧꯔꯦ꯫ ꯏꯆꯥꯒꯤ ꯊꯋꯥꯏ ꯐꯥꯎꯕ ꯃꯥꯡꯕ ꯌꯥꯅ ꯂꯩꯔꯦ꯫ ꯑꯗꯨꯅ ꯋꯥꯔꯤ ꯑꯁꯤ ꯂꯤꯔꯒꯦ꯫" "ꯀꯩꯅꯣ ꯄꯥꯕꯅ ꯍꯥꯏꯕꯤꯔꯤꯕꯗꯨꯕꯣ? ꯄꯥꯕꯅ ꯍꯥꯏꯕ ꯈꯨꯗꯤꯡꯃꯛꯁꯦ ꯃꯃꯩ ꯃꯀꯣꯛ ꯑꯃꯠꯇ ꯁꯝꯅꯗꯦ꯫ ꯀꯣꯛꯄꯨ ꯉꯥꯎꯏ꯫ ꯑꯩꯒꯤ ꯊꯋꯥꯏꯗꯤ ꯀꯩꯗꯧꯕꯒꯤ ꯃꯥꯡꯒꯗꯧꯔꯤꯕ?" "ꯅꯪꯁꯨ ꯎꯔꯕ ꯅꯠꯇ꯭ꯔꯥ? ꯍꯟꯗꯛ ꯃꯔꯛ ꯌꯥꯝꯅ ꯇꯣꯏꯅ ꯍꯤ ꯇꯣꯡꯕ ꯂꯥꯟꯃꯤꯅ ꯑꯩꯈꯣꯏꯒꯤ ꯃꯤꯠꯃꯥꯡꯗ ꯃꯑꯣꯡ ꯂꯩꯔꯤꯕꯁꯦ?" "ꯍꯣꯏ, ꯑꯗꯨꯕꯨꯗꯤ ꯎꯏ꯫ ꯃꯈꯣꯏ ꯂꯩꯔꯒ ꯀꯩꯗꯧꯔꯒꯦ?" "ꯃꯈꯣꯏꯒꯤꯗꯣ ꯅꯄꯥ ꯑꯩꯕꯨ ꯊꯤꯔꯤꯕꯅꯤ꯫ ꯅꯄꯥ ꯑꯩꯕꯨ ꯐꯥꯅꯕ ꯊꯤꯔꯤꯕꯅꯤꯅꯦ꯫" "ꯑꯦ, ꯃꯈꯣꯏꯅ ꯀꯔꯤꯒꯤ ꯄꯥꯕꯕꯨ ꯐꯥꯅꯕ ꯊꯤꯔꯤꯕ? ꯄꯥꯕ, ꯁꯤ ꯃꯔꯝꯗꯣ ꯍꯥꯏꯕꯤꯌꯨ꯫" "ꯉꯁꯤꯗꯤ ꯁꯣꯏꯗꯅ ꯍꯥꯏꯔꯒꯗꯧꯕꯅꯤ꯫ ꯍꯥꯏꯔꯒꯦ ꯍꯥꯏꯅ ꯏꯆꯥꯒꯤ ꯅꯥꯛꯇ ꯂꯥꯛꯂꯕꯅꯤ꯫" ꯑꯁꯤ ꯍꯥꯏꯔꯒ ꯈꯣꯝꯕ ꯃꯥꯒꯤ ꯍꯧꯈ꯭ꯔꯕ ꯄꯨꯟꯁꯤꯒꯤ ꯇꯥꯡꯀꯛ ꯑꯃꯗꯤ ꯃꯍꯥꯛꯅ ꯃꯆꯥꯅꯨꯄꯥꯕꯨ ꯄꯨꯗꯨꯅ ꯃꯐꯝꯁꯤꯗ ꯂꯥꯛꯇꯨꯅ ꯂꯣꯠꯇꯨꯅ ꯂꯩꯔꯛꯈꯤꯕꯒꯤ ꯋꯥꯔꯤ ꯑꯗꯨꯒꯤ ꯃꯇꯥꯡꯗ ꯂꯤꯕ ꯍꯧꯔꯛꯂꯝꯃꯤ꯫ ꯆꯥꯏꯔꯦꯟ ꯅꯤꯡꯊꯧ ꯂꯩꯕꯥꯛ ꯑꯁꯤꯗꯅꯤ ꯀꯣꯅꯨꯡꯗ ꯐꯝꯊꯣꯜ ꯀꯌꯥ ꯑꯃ ꯂꯩꯔꯝꯃꯤ꯫ ꯐꯝꯊꯣꯜꯁꯤꯡ ꯑꯁꯤꯒꯤ ꯃꯅꯨꯡꯗ ꯑꯔꯣꯟꯕ ꯐꯝꯊꯣꯜ ꯑꯃꯁꯨ ꯂꯩꯔꯝꯃꯤ, ꯃꯗꯨꯗꯤ ꯆꯨꯔꯥꯟ ꯊꯥꯕ ꯍꯥꯏꯕꯁꯤꯅꯤ꯫ ꯃꯃꯥꯡꯉꯩꯒꯤ ꯃꯇꯝꯗ ꯆꯨꯔꯥꯟ ꯊꯥꯕ ꯑꯁꯤ ꯐꯝꯊꯣꯜ ꯑꯃ ꯑꯣꯏꯅ ꯂꯣꯟꯅ ꯂꯩꯅꯔꯝꯃꯤ, ꯑꯗꯨꯕꯨ ꯃꯇꯨꯡ ꯇꯥꯔꯛꯄ ꯃꯤꯔꯣꯜꯗꯒꯤꯗꯤ ꯆꯨꯔꯥꯟ ꯊꯥꯕ ꯍꯥꯏꯕꯁꯤ ꯁꯤꯟꯐꯝ ꯑꯃ ꯑꯣꯏꯅ ꯍꯨꯔꯥꯟ ꯂꯥꯟꯅꯥ ꯇꯧꯕ ꯃꯤꯑꯣꯏꯁꯤꯡꯅ ꯇꯧꯔꯛꯈꯤꯕꯅꯤ꯫ ꯃꯇꯝꯁꯤꯗ ꯆꯥꯏꯔꯦꯟ ꯅꯤꯡꯊꯧꯅ ꯌꯥꯝꯅ ꯆꯥꯟꯕ ꯈꯣꯝꯕꯕꯨ ꯃꯍꯥꯛꯅ ꯆꯨꯔꯥꯟ ꯊꯥꯕ ꯐꯝꯊꯣꯜ ꯑꯁꯤꯕꯨ ꯍꯥꯞꯄꯤꯔꯝꯃꯤ꯫ ꯂꯣꯟꯅ ꯍꯥꯞꯄ ꯐꯝꯊꯣꯜꯅꯤ, ꯑꯗꯨꯒ ꯆꯥꯏꯔꯦꯟ ꯅꯤꯡꯊꯧ ꯑꯁꯤ ꯌꯥꯝꯅ ꯐꯠꯇꯕ ꯅꯤꯡꯊꯧ ꯑꯃꯁꯨ ꯑꯣꯏꯔꯝꯃꯤ꯫ ꯆꯨꯔꯥꯟ ꯊꯥꯕ ꯐꯝꯊꯣꯜ ꯑꯁꯤꯒꯤꯁꯨ ꯃꯍꯥꯛꯀꯤ ꯑꯣꯏꯕ ꯇꯣꯉꯥꯟꯕ ꯇꯧꯒꯗꯕꯁꯤꯡ ꯂꯩꯔꯝꯃꯤ꯫ ꯃꯁꯤꯒꯤ ꯃꯅꯨꯡꯗ ꯆꯨꯔꯥꯟ ꯊꯥꯕ ꯅꯨꯄꯥ ꯑꯁꯤꯅ ꯂꯣꯟꯅ ꯑꯍꯤꯡ ꯅꯣꯡꯌꯥꯏꯗ ꯂꯩꯔꯛ ꯈꯨꯜꯂꯛ ꯐꯥꯎꯗꯨꯅ ꯆꯠꯂꯒ ꯑꯉꯥꯡ ꯅꯨꯄꯤꯁꯤꯡꯕꯨ ꯐꯥꯔꯝꯃꯤ꯫ ꯊꯥꯐꯝ ꯑꯃꯗ ꯑꯉꯥꯡ ꯑꯁꯨꯛ ꯐꯥꯒꯗꯕꯅꯤ ꯍꯥꯏꯕꯒꯤ ꯃꯁꯤꯡꯁꯨ ꯂꯩꯔꯝꯃꯤ꯫ ꯀꯔꯤꯒꯨꯝꯕ ꯃꯁꯤꯡ ꯁꯨꯅ ꯐꯥꯕ ꯉꯝꯗ꯭ꯔꯒꯅ ꯆꯨꯔꯥꯟ ꯊꯥꯕ ꯅꯨꯄꯥꯗꯨ ꯂꯣꯏ ꯊꯥꯕꯁꯨ ꯌꯥꯎꯏ꯫ ꯑꯗꯨ ꯅꯠꯇ꯭ꯔꯒꯅ ꯃꯍꯥꯛꯄꯨ ꯍꯥꯠꯇꯣꯛꯄꯤꯕꯁꯨ ꯌꯥꯎꯏ꯫ ꯃꯇꯝꯁꯤꯗ ꯌꯨꯝꯊꯪꯅꯕ ꯂꯩꯕꯥꯛꯁꯤꯡꯗ ꯃꯈꯣꯏꯒꯤ ꯂꯥꯟꯃꯤ ꯀꯌꯥ ꯑꯣꯏꯅꯕ ꯍꯥꯏꯗꯨꯅ ꯂꯩꯕꯥꯛ ꯑꯁꯤꯗꯒꯤ ꯇꯨꯃꯤꯟꯅ ꯐꯥꯔꯒ ꯑꯇꯣꯞꯄ ꯂꯩꯕꯥꯛꯇ ꯁꯦꯜ ꯂꯧꯗꯨꯅ ꯌꯣꯟꯊꯣꯛꯂꯝꯃꯤ꯫ ꯃꯔꯝ ꯑꯁꯤ ꯂꯩꯕꯅ ꯍꯥꯏꯔꯤꯕ ꯆꯨꯔꯥꯟ ꯊꯥꯕ ꯍꯥꯏꯕ ꯐꯝꯊꯣꯜ ꯑꯁꯤ ꯑꯔꯣꯠꯄ ꯑꯣꯏꯔꯤꯕꯅꯤ꯫ ꯈꯣꯝꯕꯅ ꯆꯨꯔꯥꯟ ꯊꯥꯕ ꯐꯝꯊꯣꯜ ꯑꯁꯤ ꯄꯥꯏꯔꯕ ꯃꯇꯨꯡꯅꯤ꯫ ꯈꯔ ꯈꯖꯤꯛꯄꯨ ꯍꯦꯛ ꯃꯝꯁꯤꯟꯈ꯭ꯔꯕꯗꯤ ꯃꯁꯥꯗꯨ ꯑꯃꯨꯕ ꯐꯤ ꯉꯥꯛꯇ ꯁꯦꯠꯆꯤꯟꯈ꯭ꯔꯅꯤ, ꯑꯗꯨꯒ ꯃꯀꯣꯛꯇꯨꯁꯨ ꯐꯤ ꯑꯃꯨꯕ ꯑꯄꯥꯕꯅ ꯎꯞꯁꯤꯟꯈ꯭ꯔꯅꯤ, ꯃꯁꯥꯗ ꯊꯥꯡ ꯃꯆꯥ ꯑꯃ ꯌꯦꯞꯁꯤꯟꯈ꯭ꯔꯅꯤ, ꯑꯗꯨꯒ ꯑꯉꯥꯡ ꯐꯥꯕ ꯊꯣꯛꯈ꯭ꯔꯅꯤ꯫ ꯉꯁꯤꯁꯨ ꯃꯁꯥ ꯄꯨꯝꯕ ꯐꯤꯃꯨ ꯁꯦꯠꯇꯨꯅ ꯂꯣꯟꯅ ꯈꯨꯜ ꯂꯩꯀꯥꯏ ꯑꯗꯨꯗ ꯆꯠꯄ ꯍꯧꯔꯝꯃꯤ꯫ ꯈꯣꯝꯕꯅ ꯆꯠꯅ ꯆꯠꯅ ꯈꯜꯂꯤ, "ꯏꯁꯥꯁꯤꯗ ꯐꯤ ꯑꯃꯨꯕꯁꯤꯅ ꯀꯨꯞꯁꯤꯟꯗ꯭ꯔꯕꯗꯤ ꯃꯤꯅ ꯍꯦꯛꯇ ꯈꯪꯈꯤꯒꯗꯧꯔꯤꯕꯅꯤ꯫ ꯆꯨꯔꯥꯟ ꯊꯥꯕ ꯐꯝꯊꯣꯜꯁꯤꯗꯤ ꯌꯥꯝꯅ ꯂꯨꯕ ꯑꯣꯏꯔꯝꯂꯦ꯫ ꯄꯥꯏꯍꯩꯕꯒ ꯍꯧꯅꯗꯦꯀꯣ꯫ ꯌꯦꯡꯉꯨꯅꯦ, ꯅꯨꯃꯤꯗꯥꯡꯁꯤꯗ ꯁꯤꯅꯤ ꯅꯥꯅꯤ ꯈꯪꯗꯈꯩ ꯑꯉꯥꯡ ꯐꯥꯕ ꯆꯠꯂꯤꯕꯁꯦ꯫ ꯊꯋꯥꯏꯁꯦ ꯈꯨꯕꯥꯛꯇ ꯍꯥꯞꯂꯒ ꯆꯠꯄꯒ ꯆꯞ ꯃꯥꯟꯅꯔꯦ꯫ ꯑꯁꯤꯗꯁꯨ ꯅꯠꯇꯅ ꯐꯝꯊꯣꯜ ꯑꯁꯦ ꯄꯥꯏꯔꯨꯔꯕꯗꯤ ꯃꯁꯤꯟ ꯁꯤꯟꯊꯥꯁꯨ ꯉꯝꯅꯃꯛ ꯇꯧꯕ ꯇꯥꯔꯤꯕꯅꯤ꯫ ꯑꯔꯣꯟꯕ ꯐꯝꯊꯣꯜ ꯑꯁꯤꯕꯨ ꯃꯤꯌꯥꯝꯗ ꯈꯪꯍꯟꯕꯁꯨ ꯌꯥꯗ꯭ꯔꯤꯕ꯫ ꯍꯣꯏ, ꯑꯗꯨꯕꯨꯗꯤ ꯈꯣꯝꯕ ꯑꯩꯅ ꯆꯨꯔꯥꯟ ꯊꯥꯕ ꯐꯝꯊꯣꯜ ꯄꯥꯏ ꯍꯥꯏꯕꯁꯦ, ꯃꯁꯤꯃꯗꯤ ꯂꯩꯀꯥꯏ ꯃꯤ ꯀꯅꯥꯃꯠꯇꯅ ꯈꯪꯂꯝꯒꯗꯧꯕ ꯅꯠꯇꯦ꯫ ꯂꯨꯏ, ꯂꯨꯏ, ꯐꯝꯊꯣꯜ ꯄꯥꯏꯕꯁꯦ ꯂꯨꯏ꯫" ꯈꯣꯝꯕ ꯂꯝꯕꯤꯗ ꯐꯤꯃꯨ ꯁꯦꯠꯇꯨꯅ ꯂꯩꯔꯤ꯫ ꯑꯃꯔꯣꯝꯗ ꯀꯣꯅꯨꯡꯒꯤ ꯃꯤꯌꯥꯝ ꯑꯁꯤꯅꯗꯤ ꯀꯣꯅꯨꯡꯒꯤ ꯐꯝꯊꯣꯜꯁꯤꯡ ꯑꯁꯤꯒꯤ ꯃꯅꯨꯡꯗ ꯆꯨꯔꯥꯟ ꯊꯥꯕ ꯍꯥꯏꯕ ꯑꯔꯣꯟꯕ ꯐꯝꯊꯣꯜ ꯑꯃ ꯂꯩ ꯍꯥꯏꯕꯁꯤ ꯈꯪꯅꯔꯝꯃꯤ꯫ ꯑꯗꯨꯕꯨ ꯐꯝꯊꯣꯜ ꯑꯁꯤ ꯀꯅꯥꯅ ꯄꯥꯏꯕꯅꯣ ꯍꯥꯏꯕꯗꯤ ꯀꯅꯥꯅꯁꯨ ꯈꯪꯅꯔꯝꯗꯦ꯫ ꯑꯁꯤꯒꯤꯁꯨ ꯃꯊꯛꯇ ꯐꯝꯊꯣꯜ ꯑꯁꯤꯒꯤ ꯃꯤꯑꯣꯏꯁꯤ ꯌꯥꯝꯅ ꯇꯣꯏꯅꯁꯨ ꯁꯤꯜꯂꯝꯃꯤ꯫ ꯑꯍꯜ ꯑꯃꯅ ꯃꯁꯨ ꯅꯨꯄꯥ ꯑꯗꯨꯅ ꯃꯝꯁꯤꯜꯂꯛꯂꯕ ꯃꯇꯝꯁꯤꯗ ꯀꯟꯅ ꯀꯞꯇꯨꯅ ꯂꯩꯔꯤꯕꯗꯨꯕꯨ ꯇꯥꯔꯒ ꯃꯃꯧ ꯅꯨꯄꯤꯕꯨ ꯌꯦꯡꯗꯨꯅ ꯍꯥꯏꯔꯛꯏ, "ꯍꯥꯏ, ꯑꯉꯥꯡ ꯑꯗꯨꯕꯨ ꯀꯞꯍꯟꯒꯅꯨꯅꯦ꯫ ꯃꯈꯣꯟꯅ ꯍꯧꯕꯅꯦ, ꯃꯕꯨꯛ ꯂꯥꯝꯂꯝꯒꯅꯤ꯫ ꯃꯕꯨꯛ ꯄꯤꯊꯛꯎ꯫ ꯆꯨꯔꯥꯟ ꯊꯥꯕꯅ ꯁꯣꯏꯗꯅ ꯀꯞꯄꯗꯨ ꯇꯥꯈ꯭ꯔꯅꯤ꯫" ꯃꯧ ꯅꯍꯥ ꯅꯨꯄꯤꯗꯨꯅ ꯃꯆꯥꯅꯨꯄꯥꯗꯨꯕꯨ ꯊꯦꯝꯖꯤꯜꯂꯤ꯫ "ꯏꯃꯥꯒꯤ ꯏꯕꯨꯡꯉꯣ, ꯏꯁꯦ, ꯀꯞꯄ ꯑꯗꯨꯕꯨ ꯇꯣꯛꯂꯣꯕ꯫ ꯇꯨ, ꯁꯣꯔꯣꯛꯇ ꯆꯨꯔꯥꯟ ꯊꯥꯕ ꯆꯠꯂꯦ ꯍꯥꯏꯔꯤꯕꯁꯦ ꯅꯪꯕꯨ ꯇꯥꯗ꯭ꯔꯣ?" ꯆꯨꯔꯥꯟ ꯊꯥꯕ ꯍꯥꯏꯕ ꯋꯥꯍꯩ ꯑꯁꯤ ꯍꯦꯛ ꯄꯟꯕꯒ ꯀꯞꯂꯝꯕ ꯑꯉꯥꯡꯗꯨ ꯀꯞꯄꯗꯨ ꯇꯣꯛꯈꯤ, ꯆꯞ ꯂꯦꯞꯈꯤꯔꯝꯃꯤ꯫ ꯍꯅꯨꯕ ꯑꯍꯜ ꯑꯗꯨꯅ ꯈꯜꯂꯤ, "ꯇꯥꯏꯕꯪ ꯃꯤꯔꯣꯜ ꯐꯖꯅ ꯇꯥꯗ꯭ꯔꯤꯕ ꯑꯉꯥꯡ ꯑꯁꯤꯅ ꯐꯥꯎꯕ ꯆꯨꯔꯥꯟ ꯊꯥꯕ ꯍꯥꯏꯔꯤꯕ ꯃꯤꯁꯛ ꯑꯁꯤꯕꯨ ꯀꯤꯕ ꯑꯣꯏꯔꯦꯀꯣ꯫ ꯂꯩꯕꯥꯛ ꯑꯁꯤꯒꯤ ꯅꯤꯡꯊꯧ ꯑꯁꯤꯁꯨ ꯌꯥꯝꯅ ꯐꯠꯃꯟꯗꯦ, ꯃꯕꯨꯛꯆꯦꯜ ꯄꯤꯛꯃꯜꯂꯤ꯫ ꯃꯐꯝꯁꯤꯗ ꯂꯩꯔꯤꯕ ꯃꯤꯑꯣꯏꯁꯤꯡ ꯑꯁꯤꯕꯨ ꯃꯍꯥꯛꯀꯤ ꯄ꯭ꯔꯖꯥꯅꯤ ꯍꯥꯏꯕ ꯈꯟꯕ ꯉꯝꯖꯗꯦ꯫ ꯃꯅꯤ ꯃꯨꯛꯇ, ꯁꯅꯥ ꯂꯨꯄꯥ, ꯁꯦꯜ ꯈꯔ ꯐꯪꯅꯕꯒꯤꯗꯃꯛꯇ ꯆꯨꯔꯥꯟ ꯊꯥꯕ ꯊꯥꯗꯨꯅ ꯑꯉꯥꯡꯁꯤꯡꯕꯨ ꯐꯥꯍꯜꯂꯒ ꯑꯇꯣꯞꯄ ꯂꯩꯕꯥꯛꯇ ꯌꯣꯟꯊꯣꯛꯄ ꯐꯠꯃꯟꯗꯦ ꯍꯥꯏꯔꯤꯕꯁꯤꯅꯤ꯫ ꯁꯤꯔꯕ ꯃꯇꯝꯗ ꯇꯥꯏꯕꯪ ꯃꯄꯨ ꯃꯍꯥꯛꯀꯤ ꯃꯅꯥꯛꯇ ꯌꯧꯕ ꯉꯝꯗꯕ ꯑꯣꯏꯌꯨꯀꯣ꯫" ꯈꯣꯝꯕꯅ ꯑꯃꯝꯕ ꯃꯔꯛ ꯑꯗꯨꯗ ꯑꯃꯨꯕ ꯐꯤꯖꯣꯜ ꯁꯦꯠꯇꯨꯅ ꯂꯝꯕꯤ ꯁꯣꯔꯣꯛꯇ ꯅꯨꯃꯤꯠ ꯈꯨꯗꯤꯡꯒꯤ ꯆꯠꯂꯝꯃꯤ꯫ ꯑꯉꯥꯡ ꯐꯥꯅꯕ ꯍꯣꯠꯅꯔꯝꯃꯤ, ꯑꯗꯨꯕꯨ ꯑꯉꯥꯡ ꯑꯃꯠꯇ ꯐꯥꯕ ꯉꯝꯂꯝꯗꯦ꯫ ꯑꯁꯨꯝꯅ ꯑꯉꯥꯡ ꯑꯃꯠꯇ ꯐꯥꯕ ꯉꯝꯗꯕꯁꯤ ꯅꯨꯃꯤꯠ ꯃꯁꯤꯡ ꯑꯁꯨꯝ ꯑꯁꯨꯝ ꯌꯥꯝꯁꯤꯜꯂꯛꯂꯝꯃꯤ꯫ ꯃꯁꯤꯗ ꯃꯍꯥꯛ ꯃꯊ꯭ꯋꯥꯏ ꯌꯥꯝꯅ ꯋꯥꯖꯔꯝꯃꯤ꯫ ꯃꯇꯝꯗꯨ ꯃꯥꯒꯤ ꯅꯨꯄꯤꯒ ꯃꯆꯥꯅꯨꯄꯥꯒ ꯄꯨꯟꯅ ꯂꯩꯃꯤꯟꯅꯔꯤ꯫ ꯑꯍꯤꯡ ꯈꯨꯗꯤꯡꯒꯤ ꯃꯃꯥ ꯃꯆꯥ ꯑꯅꯤꯕꯨ ꯊꯅꯝꯂꯒ ꯅꯤꯡꯊꯧꯒꯤ ꯊꯧꯒꯜ ꯇꯧꯕ ꯆꯠꯂꯤ꯫ ꯅꯣꯡꯃꯒꯤ ꯃꯇꯝ ꯑꯃꯅꯤ, ꯈꯣꯝꯕ ꯋꯥꯈꯜꯗꯨ ꯐꯨꯝꯕꯪꯅꯗꯨꯅ ꯐꯝꯂꯤ꯫ ꯇꯥꯟꯖꯥꯗꯨꯗ ꯅꯣꯡꯂꯩꯅ ꯃꯄꯥꯅ ꯐꯝꯂꯤꯕ ꯑꯗꯨꯒꯤ ꯃꯅꯥꯛꯇ ꯆꯪꯂꯛꯂꯝꯃꯤ, ꯑꯗꯨꯒ ꯃꯄꯥꯕꯨ ꯌꯦꯡꯗꯨꯅ ꯍꯥꯏꯔꯛꯏ, "ꯄꯥꯕ, ꯅꯪꯅ ꯅꯨꯃꯤꯠ ꯈꯨꯗꯤꯡꯒꯤ ꯑꯍꯤꯡꯗ ꯆꯠꯂꯤꯗꯣ ꯀꯥꯏꯗꯅꯣ?" "ꯀꯩꯁꯨ ꯆꯠꯇꯦꯗ꯫" "ꯆꯠꯂꯤꯕꯗꯨꯗꯤ ꯑꯩꯅ ꯑꯍꯤꯡꯗ ꯃꯤꯀꯞ ꯊꯣꯛꯂꯛꯄꯗ ꯅꯪ ꯍꯦꯛꯇ ꯂꯩꯔꯝꯗꯦ꯫" "ꯍꯥ? ꯑꯩꯕꯣ? ꯑꯗꯨꯗꯤ ꯃꯄꯥꯜ ꯊꯣꯛꯄꯅꯤ꯫" "ꯍꯥꯏꯁꯤꯟꯅꯅꯨ ꯀꯩꯁꯨ꯫ ꯃꯃꯥꯗ ꯍꯪꯂꯕꯁꯨ ꯑꯗꯨꯃꯥꯏꯅ ꯍꯦꯛꯇ ꯍꯥꯏ꯫ ꯅꯈꯣꯏ ꯑꯅꯤꯅ ꯆꯞ ꯃꯥꯟꯅꯔꯒ ꯍꯥꯏꯁꯤꯟꯅꯩꯗꯨ ꯈꯪꯉꯤ꯫" "ꯍꯌꯦꯡꯈꯩꯗꯤ ꯆꯠꯂꯔꯣꯏꯗ꯫ ꯌꯨꯝꯗ ꯑꯗꯨꯝ ꯂꯩꯔꯒꯗꯧꯅꯤ꯫ ꯑꯗꯣ ꯃꯃꯥꯗꯣ ꯏꯃꯨꯡꯗ ꯂꯩꯔꯝꯒꯅꯤ꯫ ꯑꯃꯨꯛꯇ ꯃꯄꯥꯜꯗ ꯊꯣꯛꯂꯛꯎ ꯍꯥꯏꯔꯨꯆꯣ꯫" "ꯍꯣꯏ ꯄꯥꯕ꯫" ꯑꯁꯤ ꯍꯥꯏꯔꯒ ꯅꯣꯡꯂꯩꯗꯨ ꯏꯃꯨꯡꯗ ꯆꯪꯈꯤ꯫ ꯃꯃꯥꯕꯨ ꯀꯧꯔꯨꯏ꯫ ꯈꯣꯝꯕꯒꯤ ꯅꯨꯄꯤꯗꯨ ꯃꯄꯥꯜꯗ ꯊꯣꯛꯂꯛꯏ, ꯑꯗꯨꯒ ꯍꯥꯏꯔꯛꯏ, "ꯇꯥꯕꯤꯔꯤꯕꯔꯣ? ꯀꯔꯤ ꯂꯩꯔꯒꯦ? ꯑꯩꯕꯨ ꯀꯧꯕꯕꯣ?" "ꯅꯪꯕꯨ ꯏꯃꯨꯡꯗ ꯀꯔꯤ ꯊꯕꯛ ꯇꯧꯔꯤꯕꯒꯦ?" "ꯆꯥꯛ ꯊꯣꯡꯂꯤꯌꯦ꯫ ꯃꯈꯣꯏ ꯇꯥꯃꯣꯅ ꯎꯪꯗꯨꯅ ꯂꯩꯔꯛꯂꯤꯕ ꯆꯥꯛ ꯐꯖꯅ ꯆꯥꯔꯛꯇ꯭ꯔꯤꯕꯁꯦ ꯐꯅ ꯀꯨꯏꯔꯦ ꯍꯥꯏꯗꯨꯅ ꯀꯩꯊꯦꯜꯗꯒꯤ ꯉꯥ ꯃꯆꯥ ꯑꯃꯇꯪ ꯂꯩꯔꯨꯕꯅꯤ꯫ ꯃꯗꯨꯕꯨ ꯊꯣꯡꯉꯤ꯫ ꯂꯣꯏꯒꯗꯧꯔꯦ꯫" "ꯉꯥ ꯊꯣꯡꯕꯒ ꯂꯥꯏꯔꯤ꯫ ꯁꯤꯗ ꯑꯃꯨꯛꯇ ꯐꯝꯃꯨꯁꯦ꯫ ꯑꯩ ꯃꯊꯥ ꯌꯥꯝ ꯁꯥꯔꯦ꯫" "ꯀꯔꯤ ꯇꯧꯕ ꯌꯥꯎꯔꯕꯒꯦ ꯏꯆꯦ? ꯑꯩꯉꯣꯟꯗꯁꯨ ꯍꯥꯏꯌꯨ꯫" "ꯀꯔꯤꯕꯨ ꯑꯣꯏꯒꯅꯤ? ꯑꯩꯅ ꯑꯍꯤꯡ ꯈꯨꯗꯤꯡꯒꯤ ꯂꯥꯏ ꯇꯤꯟ ꯁꯥꯗꯨꯅ ꯐꯤꯃꯨ ꯁꯦꯠꯇꯨꯅ ꯆꯨꯔꯥꯟ ꯊꯥꯕ ꯆꯠꯄ ꯑꯗꯨꯒꯤꯅꯤꯗꯅ꯫ ꯍꯟꯗꯛꯀꯤ ꯃꯇꯥꯡꯁꯤꯗꯗꯤ ꯑꯉꯥꯡ ꯑꯃꯠꯇ ꯐꯥꯕ ꯉꯝꯗ꯭ꯔꯦ꯫ ꯑꯉꯥꯡ ꯑꯃꯠꯇ ꯐꯥꯕ ꯉꯝꯗ꯭ꯔꯕꯅꯤꯅ ꯏꯅꯤꯡꯊꯧꯅ ꯑꯩꯕꯨ ꯁꯣꯏꯗꯅ ꯀꯧꯈꯠꯂꯛꯑꯅꯤ꯫ ꯑꯩꯕꯨꯁꯨ ꯁꯣꯏꯗꯅ ꯂꯣꯏ ꯊꯥꯕꯔꯥ ꯍꯥꯠꯄꯔꯥ ꯑꯃ ꯇꯧꯔꯛꯑꯅꯤ꯫" ꯃꯄꯨꯔꯣꯏꯕꯒꯤ ꯋꯥꯐꯝ ꯑꯁꯤꯗ ꯃꯥꯒꯤ ꯅꯨꯄꯤꯗꯤ ꯁ꯭ꯋꯥꯏ ꯂꯥꯎꯈꯤꯕ ꯈꯪꯍꯧꯗꯦ, ꯍꯥꯏꯔꯛꯏ, "ꯀꯔꯤꯅꯣ ꯍꯥꯏꯕꯤꯔꯤꯕꯗꯨꯕꯣ? ꯍꯥꯏꯍꯩ ꯄꯜꯍꯩꯗꯕ ꯋꯥ ꯉꯥꯛꯇ꯫ ꯑꯩꯈꯣꯏ ꯇꯥꯃꯣ, ꯑꯗꯨꯗꯤ ꯀꯝꯗꯧꯕ ꯇꯥꯔꯤꯕ? ꯑꯔꯣꯟꯕ ꯐꯝꯊꯣꯜꯁꯦ ꯂꯧꯊꯣꯛꯈꯤꯗ꯭ꯔꯤꯕ ꯐꯥꯎꯕꯗꯤ ꯂꯩꯕꯥꯛ ꯃꯆꯥꯁꯤꯡꯁꯦ ꯑꯋꯥꯕ ꯇꯥꯔꯅꯤ꯫ ꯂꯩꯕꯥꯛꯀꯤ ꯅꯤꯡꯊꯧ ꯑꯁꯤꯅꯒ ꯃꯕꯨꯛꯆꯦꯜ ꯐꯠꯇꯕꯒ ꯈꯪꯗ꯭ꯔꯦ, ꯀꯔꯝ ꯊꯣꯛꯂꯒꯗꯕ?" ꯃꯇꯩ ꯃꯅꯥꯎ ꯑꯅꯤꯗꯨ ꯋꯥꯈꯜ ꯌꯥꯝꯅ ꯋꯥꯖꯔꯝꯃꯤ꯫ ꯁꯣꯝꯗꯅ ꯌꯨꯝꯊꯪꯅꯕ ꯂꯩꯕꯥꯛꯇꯒꯤ ꯆꯦꯗ ꯏꯔꯒ ꯀꯔꯤꯒꯨꯝꯕ ꯋꯥꯔꯣꯜ ꯑꯃ ꯆꯥꯏꯔꯦꯟ ꯅꯤꯡꯊꯧꯒꯤ ꯃꯐꯝꯗ ꯊꯥꯔꯛꯂꯝꯃꯤ꯫ ꯋꯥꯔꯣꯜ ꯑꯗꯨꯕꯨ ꯆꯥꯏꯔꯦꯟ ꯅꯤꯡꯊꯧꯅ ꯄꯥꯔꯝꯃꯤ꯫ ꯄꯥꯕ ꯍꯦꯛ ꯂꯣꯏꯕꯒ ꯈꯨꯗꯛ ꯑꯗꯨꯗ ꯆꯨꯔꯥꯟꯊꯥꯕ ꯈꯣꯝꯕꯕꯨ ꯀꯣꯅꯨꯡꯗ ꯀꯧꯈꯠꯂꯝꯃꯤ꯫ ꯆꯥꯏꯔꯦꯟ ꯅꯤꯡꯊꯧꯅ ꯈꯣꯝꯕꯕꯨ ꯌꯦꯡꯗꯨꯅ ꯍꯥꯏꯔꯛꯏ, "ꯌꯨꯝꯊꯪꯅꯕ ꯂꯩꯕꯥꯛꯇꯒꯤ ꯄꯥꯎ ꯊꯥꯔꯛꯂꯦ꯫ ꯑꯉꯥꯡ ꯑꯃꯠꯇ ꯄꯤꯔꯛꯇ꯭ꯔꯦ ꯍꯥꯏꯅ ꯍꯥꯏꯔꯛꯂꯦ꯫ ꯀꯔꯤꯒꯤ ꯆꯨꯔꯥꯟꯊꯥꯕ ꯅꯪꯅ ꯑꯉꯥꯡ ꯑꯃꯠꯇ ꯐꯥꯔꯛꯇ꯭ꯔꯤꯕꯅꯣ?" ꯈꯣꯝꯕꯅ ꯇꯞꯅ ꯍꯪꯒꯠꯆꯩ, "ꯅꯅꯥꯏ ꯑꯩ ꯑꯍꯤꯡ ꯈꯨꯗꯤꯡꯒꯤ ꯂꯩꯔꯛ ꯁꯤꯟꯕ ꯊꯨꯡꯅ ꯆꯠꯇꯨꯅ ꯑꯉꯥꯡ ꯐꯥꯅꯕ ꯍꯣꯠꯅꯖꯩ꯫ ꯑꯗꯨꯕꯨ ꯑꯉꯥꯡ ꯑꯃꯠꯇ ꯐꯥꯕꯗꯤ ꯉꯝꯗ꯭ꯔꯦ꯫" "ꯀꯔꯤ ꯍꯥꯏꯕ? ꯑꯉꯥꯡ ꯑꯃꯠꯇ ꯐꯥꯕ ꯉꯝꯗ꯭ꯔꯦ ꯍꯥꯏꯕ? ꯌꯨꯝꯊꯪꯅꯕ ꯅꯤꯡꯊꯧꯅ ꯑꯉꯥꯡ ꯑꯃꯠꯇ ꯑꯣꯏꯔꯕꯁꯨ ꯐꯥꯗꯨꯅ ꯄꯤꯔꯛꯇꯕ ꯌꯥꯗꯦ ꯍꯥꯏꯗꯨꯅ ꯄꯥꯎ ꯄꯤꯔꯛꯂꯦ꯫ ꯀꯔꯝꯅ ꯃꯁꯤꯗ ꯉꯝꯂꯣꯏ ꯍꯥꯏꯔꯨꯒꯅꯤ? ꯅꯪꯅ ꯑꯉꯥꯡ ꯑꯃꯠꯇ ꯐꯥꯕ ꯉꯝꯗꯕꯗꯣ, ꯍꯣꯏ, ꯑꯩ ꯉꯥꯛꯄꯤꯔꯒꯦ꯫ ꯃꯗꯨꯒꯤ ꯃꯍꯨꯠꯇ ꯅꯪꯒꯤ ꯅꯆꯥꯅꯨꯄꯥ ꯑꯃ ꯂꯩꯕꯗꯣ, ꯃꯗꯨꯕꯨ ꯑꯣꯏꯅ ꯄꯤꯊꯣꯛꯈ꯭ꯔꯁꯤ꯫" ꯅꯤꯡꯊꯧꯒꯤ ꯋꯥꯐꯝ ꯑꯁꯤ ꯇꯥꯕꯗ ꯈꯣꯝꯕꯗꯨ ꯈꯪꯄ꯭ꯔꯦꯛ ꯈꯪꯉꯤ꯫ ꯃꯉꯛꯇꯨ ꯅꯣꯝꯗꯨꯅ ꯈꯨꯝꯂꯛꯏ, "ꯃꯗꯨ ꯉꯝꯂꯣꯏ꯫ ꯑꯩꯒꯤ ꯏꯆꯥꯕꯨ ꯄꯤꯊꯣꯛꯄ, ꯌꯣꯟꯊꯣꯛꯄ ꯑꯩ ꯉꯝꯂꯣꯏ꯫" "ꯃꯗꯨ ꯌꯥꯔꯣꯏꯅꯦ ꯆꯨꯔꯥꯟꯊꯥꯕ, ꯃꯁꯤ ꯄꯨꯝꯅꯃꯛ ꯅꯪꯅ ꯊꯣꯛꯍꯟꯖꯕꯅꯤ꯫ ꯑꯉꯥꯡ ꯑꯃꯗꯤ ꯄꯤꯗꯕ ꯁꯨꯛꯌꯥ ꯌꯥꯔꯣꯏ꯫ ꯑꯗꯨꯅ ꯍꯣꯔꯦꯟ ꯅꯨꯃꯤꯗꯥꯡꯒꯤ ꯃꯇꯝꯗ ꯃꯤ ꯀꯅꯥꯝꯇ ꯎꯗ꯭ꯔꯕ ꯃꯇꯝꯗ ꯑꯩꯒꯤ ꯂꯥꯟꯃꯤ ꯈꯔ ꯅꯪꯒꯤꯗ ꯊꯥꯔꯛꯀꯦ꯫ ꯅꯪꯒꯤ ꯅꯆꯥꯗꯨꯕꯨ ꯁꯤꯟꯅꯔꯛꯎ꯫ ꯆꯠꯈ꯭ꯔꯣ, ꯆꯠꯂꯣ꯫" ꯈꯣꯝꯕ ꯃꯈꯣꯡ ꯑꯗꯨ ꯇꯞꯅ ꯊꯥꯡꯗꯨꯅ ꯊꯣꯔꯛꯂꯦ꯫ ꯃꯁꯥꯗ ꯑꯀꯤ ꯑꯈꯪ ꯍꯥꯏꯕꯗꯨ ꯑꯣꯏꯔꯦ꯫ ꯑꯃꯨꯛꯁꯨ ꯅꯤꯡꯊꯧꯅ ꯍꯥꯏꯔꯛꯂꯤꯕꯗꯨ ꯅꯤꯡꯁꯤꯡꯗꯨꯅ ꯃꯆꯤꯟꯗ ꯁꯣꯟꯖꯩ꯫ "ꯑꯩꯒꯤ ꯏꯆꯥꯅꯨꯄꯥ ꯄꯤꯊꯣꯛꯄ? ꯉꯝꯂꯣꯏ꯫ ꯑꯩꯒꯤ ꯏꯆꯥ ꯄꯤꯕ ꯉꯝꯂꯣꯏ꯫" ꯑꯁꯨꯝ ꯂꯥꯛꯄꯅ ꯃꯌꯨꯝ ꯌꯧꯔꯔꯦ꯫ ꯏꯃꯨꯡꯗ ꯆꯪꯗꯨꯅ ꯎꯪꯗꯨꯅ ꯐꯝꯂꯤ꯫ ꯃꯥꯒꯤ ꯅꯨꯄꯤꯅ ꯍꯪꯂꯛꯏ, "ꯅꯤꯡꯊꯧꯅ ꯀꯧꯗꯨꯅ ꯆꯠꯂꯨꯕꯗꯨꯕꯨ ꯀꯔꯤ ꯍꯥꯏꯔꯛꯀꯦ?" ꯈꯣꯝꯕꯗꯨ ꯋꯥꯈꯜ ꯑꯃꯗ ꯃꯪꯈꯤꯕꯅ ꯃꯥꯒꯤ ꯅꯨꯄꯤꯅ ꯍꯥꯏꯔꯤꯕ ꯋꯥꯐꯝ ꯑꯗꯨ ꯀꯔꯤꯁꯨ ꯇꯥꯔꯝꯗꯦ꯫ ꯃꯥꯒꯤ ꯅꯨꯄꯤꯅ ꯃꯁꯥꯗꯨ ꯁꯣꯛꯇꯨꯅ ꯑꯃꯨꯛ ꯍꯥꯏꯔꯛꯏ, "ꯍꯩꯃꯥ, ꯀꯔꯤꯅꯣ ꯎꯪꯂꯒ ꯐꯝꯕꯤꯔꯤꯕꯗꯨꯕꯣ? ꯀꯧꯔꯤꯕꯁꯤꯕꯨ ꯇꯥꯗꯈꯩ?" ꯈꯣꯝꯕꯗꯨ ꯋꯥꯈꯜ ꯇꯥꯔꯛꯏ, ꯑꯗꯨꯒ ꯍꯥꯏꯔꯛꯏ, "ꯀꯩꯗꯧꯕ?" "ꯅꯁꯥꯗꯨꯕꯨ ꯏꯃꯪ ꯃꯪꯂꯤꯕꯗꯨꯕꯨ ꯀꯔꯤ ꯇꯧꯔꯕꯒꯦ? ꯅꯤꯡꯊꯧꯅ ꯀꯧꯔꯛꯇꯨꯅ ꯆꯠꯂꯨꯕꯗꯨꯕꯨ ꯀꯔꯤ ꯀꯔꯤ ꯍꯥꯏꯕꯤꯔꯛꯂꯒꯦ?" "ꯅꯨꯄꯤ, ꯀꯔꯤ ꯍꯥꯏꯒꯗꯕꯅꯣ ꯈꯪꯗ꯭ꯔꯦ ꯑꯩ꯫" "ꯑꯗꯨꯕꯨꯕ, ꯀꯔꯤ ꯍꯥꯏꯕꯤꯔꯛꯀꯦꯕ? ꯉꯥꯏꯈꯣꯁꯦ, ꯅꯁꯥꯗꯣ ꯌꯥꯝꯅꯁꯨ ꯄꯠꯊꯔꯦ꯫ ꯊꯛꯅꯕ ꯏꯁꯤꯡ ꯈꯖꯤꯛꯇ ꯂꯧꯊꯣꯛꯆꯔꯨꯈꯤꯒꯦ꯫" ꯑꯁꯤ ꯍꯥꯏꯔꯒ ꯍꯧꯒꯠꯈꯤ, ꯑꯗꯨꯒ ꯏꯁꯤꯡ ꯈꯨꯖꯥꯏ ꯑꯃ ꯄꯨꯗꯨꯅ ꯊꯣꯛꯂꯛꯏ꯫ "ꯁꯤ, ꯏꯁꯤꯡꯁꯤꯗ ꯂꯩꯔꯦ꯫ ꯈꯔ ꯍꯥꯟꯅ ꯑꯝꯇ ꯊꯛꯆꯤꯟꯕꯤꯌꯨ꯫" ꯈꯣꯝꯕꯗꯨ ꯏꯁꯤꯡ ꯊꯛꯆꯤꯜꯂꯤ, ꯑꯗꯨꯒ ꯃꯥꯒꯤ ꯅꯨꯄꯤꯕꯨ ꯌꯦꯡꯗꯨꯅ ꯍꯥꯏꯔꯛꯏ, "ꯅꯤꯡꯊꯧꯅ ꯑꯩꯕꯨ ꯀꯧꯔꯤꯕꯁꯤꯒꯤ ꯃꯔꯝꯗꯤ ꯌꯨꯝꯊꯪꯅꯕ ꯂꯩꯕꯥꯛꯇꯒꯤ ꯑꯉꯥꯡ ꯑꯃꯠꯇ ꯊꯥꯔꯛꯇ꯭ꯔꯦꯅ ꯍꯥꯏꯔꯛꯂꯦ꯫ ꯑꯉꯥꯡ ꯐꯥꯗꯕꯒꯤ ꯃꯔꯝ ꯍꯪꯂꯛꯏ꯫ ꯑꯗꯨꯗ ꯑꯩꯅ ꯐꯥꯕ ꯉꯝꯗꯦ ꯍꯥꯏꯅ ꯈꯨꯝꯂꯦ꯫ ꯃꯁꯤꯗ ꯅꯤꯡꯊꯧꯅ ꯑꯉꯥꯡ ꯑꯃꯇꯪ ꯑꯣꯏꯔꯕꯁꯨ ꯃꯈꯣꯏꯗ ꯄꯤꯈꯤꯗꯕꯗꯤ ꯌꯥꯔꯣꯏ ꯍꯥꯏꯅ ꯍꯥꯏꯕꯤꯔꯦ꯫ ꯑꯉꯥꯡ ꯑꯗꯣ ꯑꯩꯒꯤ ꯏꯆꯥꯅꯨꯄꯥꯕꯨ ꯑꯣꯏꯅ ꯄꯤꯈ꯭ꯔꯁꯦ ꯍꯥꯏꯔꯛꯂꯦ꯫ ꯍꯣꯔꯦꯟ ꯅꯨꯃꯤꯗꯥꯡ ꯂꯧꯕ ꯂꯥꯛꯂꯒꯅꯤ꯫" ꯃꯄꯨꯔꯣꯏꯕꯅ ꯇꯝꯂꯛꯂꯤꯕ ꯄꯥꯎ ꯑꯁꯤꯕꯨ ꯇꯥꯕꯗ ꯃꯥꯒꯤ ꯅꯨꯄꯤꯗꯤ ꯃꯊꯃꯣꯏ ꯑꯗꯨ ꯁ꯭ꯋꯥꯏ ꯂꯥꯎꯈꯤꯕ ꯈꯪꯍꯧꯗꯦ, ꯍꯥꯏꯔꯛꯏ, "ꯀꯔꯤꯒꯤ ꯑꯩꯒꯤ ꯏꯆꯥꯕꯨ ꯄꯤꯒꯗꯣꯔꯤꯕ? ꯌꯥꯔꯣꯏ, ꯑꯩꯒꯤ ꯏꯆꯥ ꯄꯤꯈꯤꯕ ꯌꯥꯔꯣꯏ꯫ ꯑꯩꯈꯣꯏ ꯇꯥꯃꯣ, ꯎꯪꯗꯨꯅ ꯐꯝꯗꯨꯅ ꯂꯩꯕꯒꯤ ꯃꯇꯝ ꯅꯠꯇ꯭ꯔꯦ꯫ ꯁꯦ, ꯍꯧꯒꯠꯄꯤꯔꯣ, ꯑꯩꯈꯣꯏ ꯀꯗꯥꯏꯗꯅꯣꯃ ꯆꯠꯈ꯭ꯔꯁꯤ꯫ ꯁꯦ꯫" "ꯅꯨꯄꯤ, ꯐꯅ ꯆꯦꯟꯗꯨꯅꯁꯨ ꯍꯤꯡꯂꯔꯣꯏꯅꯦ꯫ ꯆꯦꯜꯂꯒꯅ ꯍꯦꯟꯅ ꯆꯩꯔꯥꯛ ꯐꯪꯂꯒꯅꯤ꯫" "ꯆꯦꯟꯗ꯭ꯔꯕꯗꯤ ꯏꯆꯥꯁꯤꯕꯨ ꯃꯈꯣꯏꯗ ꯄꯤꯊꯣꯛꯈ꯭ꯔꯁꯦ ꯍꯥꯏꯕꯤꯔꯤꯕ꯭ꯔꯣ? ꯃꯈꯣꯏꯅ ꯃꯃꯥ ꯑꯩꯒꯤ ꯏꯊꯥꯗꯒꯤ ꯏꯆꯥꯕꯨ ꯁꯦꯠꯇꯨꯅ ꯄꯨꯕꯤꯈꯤꯕ ꯑꯗꯨꯕꯨ ꯌꯦꯡꯗꯨꯅ ꯀꯔꯝꯅ ꯂꯩꯍꯧꯒꯗꯧꯔꯤꯕꯅꯣ? ꯌꯦꯡꯗꯨꯅ ꯂꯩꯕ ꯑꯩ ꯉꯝꯂꯣꯏ꯫ ꯃꯇꯝ ꯂꯩꯔꯤꯉꯩꯁꯤꯗ ꯑꯩꯈꯣꯏ ꯆꯦꯟꯈ꯭ꯔꯁꯦ ꯃꯈꯣꯏ ꯇꯥꯃꯣ꯫ ꯉꯁꯤꯗ ꯈꯪꯂꯛꯂꯦ ꯃꯁꯤꯒꯤ ꯃꯩꯆꯥꯛ ꯑꯁꯦ꯫ ꯑꯩꯅ ꯅꯍꯥꯟ ꯃꯈꯩ ꯃꯤꯒꯤ ꯃꯆꯥꯕꯨ ꯐꯥꯗꯨꯅ ꯑꯇꯣꯞꯄ ꯂꯩꯕꯥꯛꯇ ꯄꯤꯊꯣꯛꯈꯤꯕ, ꯑꯗꯨꯒ ꯑꯩꯕꯨꯅ ꯁꯦꯜ ꯇꯥꯟꯕꯒꯤ ꯁꯤꯟꯐꯝ ꯑꯣꯏꯅ ꯈꯜꯂꯨꯕ꯫ ꯄꯨꯝꯅꯃꯛꯁꯤꯡ ꯑꯁꯦ ꯌꯥꯝꯅ ꯂꯥꯟꯕ ꯑꯣꯏꯔꯝꯂꯦ꯫ ꯑꯗꯨꯕꯨ ꯑꯩꯅ ꯐꯥꯗꯨꯅ ꯄꯤꯊꯣꯛꯈ꯭ꯔꯤꯕ ꯑꯉꯥꯡ ꯑꯗꯨꯒꯤ ꯃꯃꯥ ꯃꯄꯥꯗꯤ ꯑꯩꯅ ꯉꯁꯤ ꯋꯥꯔꯤꯕ, ꯀꯥꯏꯔꯤꯕ ꯊꯃꯣꯏ ꯑꯁꯤꯗꯒꯤ ꯍꯦꯟꯅ ꯀꯥꯏꯔꯝꯒꯅꯤꯀꯣ꯫ ꯁꯤꯟꯐꯝ ꯑꯁꯦ ꯊꯨꯅ ꯃꯨꯊꯠꯄ ꯇꯥꯏ꯫ ꯐꯝꯊꯣꯜ ꯑꯁꯤꯕꯨ ꯊꯨꯅ ꯃꯥꯡꯍꯟꯈꯤꯕ ꯇꯥꯏ꯫ ꯀꯞꯇꯨꯅ ꯂꯩꯕꯅ ꯀꯥꯟꯅꯔꯣꯏ꯫ ꯊꯋꯥꯏ ꯍꯤꯡꯅꯕ ꯆꯦꯟꯈ꯭ꯔꯁꯤ꯫ ꯑꯁꯤ ꯍꯥꯏꯗꯨꯅ ꯏꯃꯨꯡꯗ ꯊꯨꯅ ꯆꯦꯟꯁꯤꯜꯂꯤ, ꯑꯗꯨꯒ ꯃꯐꯤ ꯃꯔꯣꯟ ꯌꯣꯝꯁꯤꯜꯂꯤ꯫ ꯐꯃꯨꯡꯗ ꯇꯨꯝꯂꯤꯕ ꯃꯆꯥꯅꯨꯄꯥꯕꯨ ꯍꯧꯗꯣꯛꯏ꯫ ꯑꯗꯨꯕꯨ ꯅꯣꯡꯂꯩꯗꯤ ꯅꯤꯡꯉꯥꯏꯗꯅ ꯇꯨꯝꯗꯨꯅ ꯂꯩꯔꯤ꯫ ꯇꯨꯝꯂꯤꯕ ꯃꯆꯥꯅꯨꯄꯥꯕꯨ ꯃꯅꯝꯗ ꯅꯥꯎꯍꯣꯡ ꯑꯃ ꯇꯧꯗꯨꯅ ꯆꯦꯠꯅ ꯄꯣꯠꯁꯤꯜꯂꯤ꯫ ꯐꯤꯌꯣꯝ ꯑꯃ ꯑꯗꯨꯁꯨ ꯂꯦꯡꯕꯥꯟꯗ ꯄꯣꯠꯁꯤꯜꯂꯤ꯫ ꯑꯗꯨꯒ ꯃꯄꯥꯟꯗ ꯊꯣꯛꯂꯛꯏ꯫ ꯃꯄꯨꯔꯣꯏꯕꯕꯨ ꯌꯦꯡꯗꯨꯅ ꯍꯥꯏꯔꯛꯏ, "ꯏꯃꯨꯡꯗꯒꯤ ꯅꯧꯗꯣ ꯂꯧꯊꯣꯛꯄꯤꯔꯛꯑꯣ꯫ ꯍꯤꯁꯤꯗ ꯇꯣꯡꯂꯒ ꯀꯗꯣꯝꯗꯅꯣ ꯆꯠꯈ꯭ꯔꯁꯤ꯫" ꯈꯣꯝꯕꯁꯨ ꯋꯥꯈꯜꯗꯣ ꯍꯥꯏꯐꯝ ꯇꯧꯐꯝ ꯑꯃ ꯈꯪꯗ꯭ꯔꯦ꯫ ꯃꯥꯒꯤ ꯅꯨꯄꯤꯅ ꯍꯥꯏꯔꯤꯕ ꯋꯥꯐꯝ ꯑꯗꯨꯕꯨ ꯏꯟꯗꯨꯅ ꯆꯦꯟꯈꯤꯕꯅ ꯐꯒꯗꯧꯔꯤꯕ꯭ꯔꯥ ꯑꯃꯨꯛ ꯈꯜꯂꯤ꯫ ꯀꯔꯤꯒꯨꯝꯕ ꯆꯦꯜꯂꯨꯕ ꯇꯥꯔꯒꯅ ꯃꯈꯣꯏꯕꯨ ꯐꯪꯅꯕ ꯁꯣꯏꯗꯅ ꯊꯤꯔꯛꯀꯅꯤ꯫ ꯃꯗꯨꯅ ꯍꯦꯟꯅ ꯆꯩꯔꯥꯛ ꯆꯥꯎꯒꯅꯤ ꯍꯥꯏꯕꯁꯤ ꯑꯃꯨꯛ ꯈꯜꯂꯤ꯫ ꯈꯟꯕ ꯌꯥꯕ ꯈꯜꯂꯕ ꯇꯨꯡꯗ ꯃꯥꯒꯤ ꯅꯨꯄꯤꯕꯨ ꯌꯦꯡꯗꯨꯅ ꯍꯥꯏꯔꯛꯏ, "ꯑꯉꯥꯡꯗꯣ ꯑꯩꯉꯣꯟꯗ ꯄꯤꯔꯛꯑꯣ, ꯑꯩ ꯄꯣꯒꯦ꯫ ꯑꯗꯨꯒ ꯏꯃꯨꯡꯗꯒꯤ ꯅꯧ ꯑꯅꯤꯃꯨꯛ ꯄꯨꯊꯣꯔꯛꯑꯣ꯫ ꯄꯣꯠ ꯆꯩ ꯈꯔꯁꯨ ꯊꯨꯅ ꯌꯣꯝꯁꯤꯜꯂꯨ꯫ ꯑꯩꯈꯣꯏꯒꯤ ꯍꯤ ꯑꯅꯤꯃꯛ ꯄꯨꯗꯨꯅ ꯆꯠꯈ꯭ꯔꯁꯤ꯫" ꯅꯨꯄꯤꯗꯨ ꯃꯅꯝꯗ ꯄꯣꯔꯤꯕ ꯃꯆꯥꯅꯨꯄꯥ ꯑꯗꯨꯕꯨ ꯊꯥꯏ꯫ ꯈꯣꯝꯕꯅ ꯑꯃꯨꯛ ꯃꯅꯝꯗ ꯄꯣꯠꯁꯤꯟꯈ꯭ꯔꯦ꯫ ꯑꯗꯨꯕꯨ ꯅꯣꯡꯂꯩꯗꯤ ꯑꯗꯨꯃꯛ ꯇꯨꯝꯂꯤ꯫ ꯃꯥꯒꯤ ꯅꯨꯄꯤꯅ ꯏꯃꯨꯡꯗ ꯆꯪꯗꯨꯅ ꯆꯥꯅ ꯊꯛꯅꯕ ꯈꯔ ꯑꯃꯁꯨ ꯌꯣꯝꯁꯤꯜꯂꯤ꯫ ꯃꯄꯨꯔꯣꯏꯕꯒꯤ ꯃꯐꯤ ꯈꯔꯁꯨ ꯌꯣꯝꯁꯤꯜꯂꯤ꯫ ꯃꯌꯣꯝ ꯈꯔ ꯑꯗꯨꯒ ꯂꯣꯏꯅꯅ ꯅꯧ ꯑꯅꯤꯗꯨ ꯄꯥꯏꯗꯨꯅ ꯃꯄꯥꯜꯗ ꯊꯣꯔꯛꯏ꯫ ꯃꯇꯝꯗꯨ ꯅꯨꯡꯊꯤꯜ ꯋꯥꯏꯅꯤ, ꯉꯥꯏꯍꯥꯛ ꯂꯩꯔꯕꯗꯤ ꯅꯨꯃꯤꯠꯁꯨ ꯃꯀꯣꯜꯗ ꯆꯪꯈ꯭ꯔꯒꯅꯤ꯫ ꯃꯈꯣꯏ ꯑꯅꯤꯗꯨ ꯊꯨꯅ ꯌꯥꯡꯅ ꯊꯧꯔꯥꯡꯖꯩ꯫ ꯄꯥꯠꯄꯥꯟ ꯇꯝꯅ ꯂꯥꯛꯇꯨꯅ ꯍꯤ ꯑꯃꯗꯅ ꯈꯣꯝꯕꯒ ꯃꯆꯥꯅꯨꯄꯥ ꯅꯣꯡꯂꯩꯒ ꯇꯣꯡꯂꯤ, ꯑꯗꯨꯒ ꯍꯤ ꯑꯃꯗꯨꯗꯅ ꯃꯥꯒꯤ ꯅꯨꯄꯤ ꯃꯊꯟꯇ ꯇꯣꯡꯂꯤ꯫ ꯃꯈꯣꯏ ꯑꯅꯤ ꯍꯤꯗꯨ ꯍꯣꯟꯗꯣꯔꯛꯄ ꯍꯧꯔꯦ꯫ ꯑꯗꯨꯕꯨ ꯃꯈꯣꯏ ꯑꯅꯤꯅ ꯂꯣꯟꯅ ꯆꯦꯟꯊꯣꯛꯈ꯭ꯔꯤꯕ ꯑꯁꯤ ꯅꯤꯡꯊꯧꯒꯤ ꯃꯅꯥꯏ ꯅꯨꯄꯥ ꯑꯃꯅ ꯎꯍꯧꯔꯝꯃꯤ꯫ ꯅꯨꯄꯥ ꯑꯁꯤꯅ ꯀꯣꯅꯨꯡꯗ ꯊꯨꯅ ꯆꯠꯇꯨꯅ ꯅꯤꯡꯊꯧꯗ ꯌꯥꯋꯥ ꯄꯨꯝꯕ ꯂꯣꯏꯅ ꯄꯥꯎꯗꯝꯂꯨꯔꯦ꯫ ꯌꯥꯋꯥ ꯄꯥꯎꯗꯝ ꯑꯗꯨꯕꯨ ꯇꯥꯕꯗ ꯅꯤꯡꯊꯧ ꯃꯥꯗꯤ ꯁꯥꯎꯕꯅ ꯃꯩ ꯍꯧꯈ꯭ꯔꯦ꯫ ꯈꯨꯗꯛꯇ ꯃꯅꯥꯏ ꯀꯌꯥ ꯊꯥꯗꯨꯅ ꯄꯥꯠꯇ ꯃꯈꯣꯏꯕꯨ ꯊꯤꯍꯜꯂꯝꯃꯤ꯫ ꯃꯅꯥꯏꯁꯤꯡꯅ ꯇꯣꯡꯕ ꯍꯤ ꯑꯗꯨꯅ ꯄꯥꯠ ꯑꯗꯨꯃ ꯄꯥꯛꯁꯟꯈ꯭ꯔꯦ꯫ ꯆꯦꯟꯈ꯭ꯔꯕ ꯃꯇꯩ ꯃꯅꯥꯎ ꯑꯗꯨꯕꯨ ꯊꯤꯕ ꯍꯧꯔꯛꯂꯦ꯫ ꯃꯇꯝ ꯑꯁꯤꯗ ꯈꯣꯝꯕꯗꯤ ꯃꯥꯒꯤ ꯍꯤꯗꯨ ꯑꯁꯣꯡꯕ ꯑꯋꯥꯡꯕ ꯍꯅꯧ ꯃꯇꯣꯟ ꯃꯔꯛꯇ ꯂꯩꯁꯤꯟꯈ꯭ꯔꯦ꯫ ꯃꯥꯒꯤ ꯇꯨꯡ ꯑꯣꯏꯔꯞꯅ ꯃꯥꯒꯤ ꯅꯨꯄꯤꯁꯨ ꯍꯤ ꯍꯣꯟꯗꯨꯅ ꯂꯥꯛꯂꯤ꯫ ꯑꯗꯨꯕꯨ ꯇꯨꯡ ꯊꯪꯗꯨꯅ ꯍꯤ ꯍꯣꯜꯂꯤꯕ ꯃꯥꯒꯤ ꯅꯨꯄꯤꯕꯨ ꯀꯣꯅꯨꯡꯒꯤ ꯂꯥꯟꯃꯤ ꯃꯅꯥꯏꯁꯤꯡ ꯑꯗꯨꯅ ꯎꯈ꯭ꯔꯦ꯫ "ꯅꯨꯄꯤ ꯑꯁꯦ ꯁꯤꯗ ꯍꯤ ꯍꯣꯟꯗꯨ ꯂꯩꯔꯦ꯫ ꯍꯤꯃꯥꯏꯁꯦ, ꯃꯥꯏꯀꯩ ꯑꯁꯣꯝꯗ ꯆꯨꯝꯁꯤꯜꯂꯨ꯫ ꯊꯨꯅ ꯌꯥꯡꯅ ꯍꯣꯜꯂꯨ꯫" ꯑꯁꯨꯝ ꯍꯥꯏꯗꯨꯅ ꯅꯤꯡꯊꯧꯒꯤ ꯃꯅꯥꯏꯁꯤꯡꯗꯨꯅ ꯍꯤꯗꯨ ꯈꯣꯡꯂꯩ ꯊꯨꯅ ꯍꯣꯜꯂꯛꯂꯤ꯫ ꯅꯨꯄꯤ ꯑꯗꯨꯁꯨ ꯃꯥꯒꯤ ꯇꯨꯡꯗ ꯅꯤꯡꯊꯧ ꯃꯅꯥꯏ ꯃꯌꯥꯝ ꯑꯃꯅ ꯎꯈ꯭ꯔꯗꯨꯅ ꯇꯥꯟꯅꯔꯛꯂꯦ ꯍꯥꯏꯕ ꯈꯪꯂꯦ꯫ ꯅꯨꯄꯤꯗꯨꯅ ꯋꯥꯈꯜ ꯋꯥꯅ ꯈꯜꯂꯤ, "ꯑꯩꯅ ꯍꯤ ꯍꯣꯟꯗꯨꯅ ꯆꯦꯜꯂꯤꯕꯁꯦ ꯅꯤꯡꯊꯧ ꯃꯅꯥꯏꯁꯤꯡ ꯑꯁꯤꯅ ꯎꯈ꯭ꯔꯕꯣꯏ? ꯑꯩꯅ ꯑꯁꯨꯃꯛ ꯏꯄꯨꯔꯣꯏꯕ ꯑꯃꯗꯤ ꯏꯆꯥꯅꯨꯄꯥꯒꯤ ꯃꯇꯨꯡ ꯏꯟꯗꯨꯅ ꯍꯣꯜꯂꯕꯗꯤ ꯃꯈꯣꯏꯒꯤ ꯂꯤꯛꯂꯝꯁꯨ ꯁꯣꯏꯗꯅ ꯈꯪꯈ꯭ꯔꯒꯅꯤ꯫ ꯁꯤꯔꯕꯁꯨ ꯑꯩ ꯏꯊꯟꯇ ꯁꯤꯖꯈ꯭ꯔꯒꯦ꯫ ꯑꯗꯨꯅ ꯑꯩꯒꯤ ꯍꯤꯁꯦ ꯃꯥꯏꯀꯩ ꯑꯃꯗ ꯍꯣꯟꯗꯣꯛꯈ꯭ꯔꯒꯦ꯫" ꯑꯁꯤ ꯈꯜꯂꯒ ꯃꯈꯣꯜ ꯑꯗꯨ ꯃꯥꯒꯤ ꯃꯄꯨꯔꯣꯏꯕꯕꯨ ꯇꯥꯅꯕꯒꯤ ꯃꯑꯣꯡꯗ ꯍꯥꯏꯔꯛꯏ, "ꯁꯥꯕꯤ ꯏꯕꯨꯡꯉꯣ ꯅꯨꯡꯁꯤꯕ, ꯅꯣꯡꯗꯝ ꯊꯤꯕ ꯅꯋꯥ ꯏꯄꯥꯔꯤ ꯏꯆꯥ ꯑꯗꯨꯒ ꯃꯥꯏꯀꯩ ꯑꯃꯗ ꯆꯦꯟꯗꯨꯅ ꯊꯋꯥꯏ ꯍꯤꯡꯅꯕ ꯂꯣꯠꯂꯨꯀꯣ꯫ ꯅꯁꯥꯅꯧ ꯑꯩꯗꯤ ꯂꯥꯟꯃꯤꯁꯤꯡꯅ ꯎꯈ꯭ꯔꯦ꯫ ꯃꯥꯏꯀꯩ ꯑꯃꯗ ꯊꯩꯗꯣꯛꯈ꯭ꯔꯒꯦ꯫" ꯑꯁꯤ ꯍꯥꯏꯔꯒ ꯍꯤꯗꯨ ꯍꯣꯟꯗꯣꯔꯛꯏ꯫ ꯇꯨꯡꯗꯒꯤ ꯅꯤꯡꯊꯧ ꯃꯅꯥꯏꯁꯤꯡꯅ ꯊꯨꯅ ꯌꯥꯡꯅ ꯍꯣꯟꯖꯤꯜꯂꯛꯄꯅ ꯃꯃꯩꯊꯪꯗꯗꯤ ꯅꯨꯄꯤ ꯑꯗꯨꯒꯤ ꯑꯀꯣꯏꯕꯗ ꯀꯣꯏꯁꯤꯟꯗꯨꯅ ꯂꯩꯈ꯭ꯔꯦ꯫ ꯍꯤ ꯂꯤꯠꯐꯝ ꯂꯩꯇ꯭ꯔꯦ꯫ ꯂꯥꯟꯃꯤ ꯑꯃꯅ ꯍꯥꯏꯔꯛꯏ, "ꯅꯤꯡꯊꯧꯅ ꯍꯥꯏꯕ ꯌꯥꯋꯥꯕꯨ ꯊꯋꯥꯏ ꯎꯁꯤꯠꯇꯅ ꯅꯔꯣꯟꯅ ꯆꯦꯟꯕ ꯁꯥꯏ꯫ ꯈꯪꯒꯅꯤꯗꯣ ꯉꯁꯤꯗꯤ꯫ ꯍꯥꯏꯌꯨ, ꯅꯪꯒꯤ ꯅꯄꯨꯔꯣꯏꯕ ꯑꯃꯗꯤ ꯅꯆꯥꯗꯣ ꯀꯗꯣꯝꯗ ꯆꯠꯈꯤ?" "ꯑꯩ ꯈꯪꯗꯦ꯫" "ꯀꯔꯤꯒꯤ ꯈꯪꯗꯕ? ꯍꯧꯖꯤꯛꯃꯛ ꯃꯈꯣꯏꯅ ꯆꯠꯈꯤꯕ ꯃꯐꯝꯗꯣ ꯇꯥꯛꯀꯗꯕꯅꯤ꯫ ꯃꯈꯣꯏ ꯃꯌꯥꯝ ꯆꯪꯗꯨꯅ ꯅꯨꯄꯤ ꯑꯗꯨꯕꯨ ꯀꯤꯍꯟꯗꯨꯅ ꯃꯄꯨꯔꯣꯏꯕ ꯑꯃꯗꯤ ꯃꯆꯥꯒꯤ ꯃꯥꯏꯀꯩ ꯍꯥꯏꯅꯅꯕ ꯍꯣꯠꯅꯔꯛꯏ꯫ ꯑꯗꯨꯕꯨ ꯅꯨꯄꯤ ꯑꯣꯏꯕꯤ ꯃꯥꯅ ꯁꯤꯈꯥꯡ ꯈꯥꯡꯗꯨꯅ ꯍꯥꯏꯗꯣꯛꯇꯦ꯫ ꯃꯈꯣꯏꯒꯤ ꯃꯈꯨꯠꯇ ꯊꯋꯥꯏ ꯊꯥꯔꯒꯅꯤ ꯍꯥꯏꯕꯁꯤꯁꯨ ꯃꯍꯥꯛꯅ ꯈꯪꯖꯔꯝꯃꯤ꯫ ꯑꯔꯣꯏꯕ ꯑꯣꯏꯅ ꯃꯈꯣꯏꯕꯨ ꯌꯦꯡꯗꯨꯅ ꯍꯥꯏꯔꯛꯏ, "ꯑꯗꯨꯛ ꯃꯤꯅꯨꯡꯁꯤ ꯂꯩꯇꯕ ꯅꯤꯡꯊꯧ ꯑꯁꯤꯒꯤ ꯈꯨꯕꯥꯝꯅꯨꯡꯗ ꯇꯥꯒꯗꯕꯒꯤ ꯁꯔꯨꯛ ꯑꯩꯒꯤ ꯌꯥꯏꯕꯤ ꯊꯋꯥꯏꯁꯦ ꯃꯥꯡꯒꯗꯕꯁꯨ ꯃꯔꯩꯔꯦ꯫ ꯅꯈꯣꯏ ꯀꯅꯥꯃꯠꯇ ꯑꯩꯒꯤ ꯍꯛꯆꯥꯡ ꯁꯣꯛꯇ꯭ꯔꯤꯉꯩ ꯏꯊꯟꯇꯅ ꯂꯨꯔꯕ ꯂꯥꯏꯖꯄꯥꯠ ꯑꯁꯤꯗ ꯆꯣꯡꯊꯗꯨꯅ ꯌꯥꯏꯕꯤ ꯊꯋꯥꯏꯁꯦ ꯊꯥꯖꯈ꯭ꯔꯒꯦ꯫" ꯑꯁꯤ ꯍꯥꯏꯗꯨꯅ ꯍꯤ ꯑꯗꯨꯗꯒꯤ ꯆꯣꯡꯊꯈꯤꯒꯦ ꯇꯧꯏ꯫ ꯃꯇꯧ ꯑꯁꯤꯗ ꯂꯥꯟꯃꯤ ꯅꯨꯄꯥ ꯑꯃꯅ ꯊꯥꯡ ꯑꯃꯅ ꯅꯨꯄꯤꯗꯨ ꯇꯝꯅ ꯁꯥꯐꯨ ꯀꯟꯅ ꯂꯪꯂꯛꯂꯝꯃꯤ꯫ ꯅꯨꯄꯤꯗꯨꯒꯤ ꯃꯅꯪꯒꯟ ꯁꯔꯨꯛ ꯑꯗꯨꯗ ꯊꯨꯝꯅ ꯂꯦꯡꯂꯝꯃꯤ꯫ ꯅꯨꯄꯤꯗꯨ ꯏꯔꯣꯜꯅꯨꯡꯗ ꯆꯣꯡꯊꯕ ꯅꯪꯗꯅ ꯍꯤꯔꯨꯕꯥꯛ ꯃꯅꯨꯡ ꯑꯗꯨꯗ ꯄꯣꯞ ꯇꯥꯈꯤ꯫ ꯃꯇꯧ ꯑꯁꯤ ꯑꯔꯣꯟꯕ ꯂꯝꯕꯤꯒꯤ ꯑꯁꯣꯡꯕ ꯅꯥꯔꯛ ꯑꯗꯨꯒꯤ ꯃꯔꯨꯝꯗ ꯂꯨꯝꯗꯨꯅ ꯂꯩꯔꯤꯕ ꯈꯣꯝꯕꯅ ꯎꯔꯝꯃꯤ꯫ ꯃꯥꯒꯤ ꯅꯨꯄꯤ ꯁꯤꯔꯦ ꯍꯥꯏꯕ ꯈꯪꯂꯝꯃꯤ꯫ ꯃꯁꯤꯒꯤ ꯃꯇꯨꯡꯗ ꯅꯨꯄꯥ ꯑꯃꯅ ꯍꯥꯏꯔꯛꯏ, "ꯅꯨꯄꯥꯗꯣ ꯄꯪꯂꯥꯞ ꯂꯥꯞꯅ ꯆꯠꯂꯝꯈꯤꯔꯣꯏ꯫ ꯑꯩꯈꯣꯏ ꯃꯌꯥꯝꯅ ꯅꯨꯄꯥꯗꯨꯕꯨ ꯃꯈꯥ ꯇꯥꯅ ꯐꯪꯅꯕ ꯊꯤꯈꯤꯁꯤ꯫" ꯑꯁꯤ ꯍꯥꯏꯔꯒ ꯊꯤꯕ ꯍꯧꯏ꯫ ꯈꯣꯝꯕꯁꯨ ꯃꯊ꯭ꯋꯥꯏ ꯍꯤꯡꯅꯕ ꯍꯥꯏꯗꯨꯅ ꯂꯣꯠꯂꯝꯃꯤ꯫ ꯑꯁꯨꯝꯅ ꯅꯨꯃꯤꯠꯅ ꯇꯥꯔꯕ ꯃꯇꯝ ꯐꯥꯎꯕ ꯊꯤꯕꯗ ꯊꯤꯕ ꯈꯪꯈꯤꯗꯦ꯫ ꯃꯇꯨꯡ ꯇꯥꯔꯛꯄ ꯅꯨꯃꯤꯠꯁꯤꯡ ꯑꯗꯨꯗꯁꯨ ꯑꯗꯨꯃꯛ ꯊꯤꯈꯤ, ꯑꯗꯨꯕꯨ ꯐꯪꯕ ꯀꯧꯕ ꯂꯩꯈꯤꯗꯦ꯫ ꯑꯁꯨꯝꯅ ꯈꯣꯝꯕ ꯑꯃꯗꯤ ꯃꯆꯥꯅꯨꯄꯥ ꯃꯈꯣꯏ ꯑꯅꯤꯅ ꯄꯥꯠ ꯑꯁꯤꯗ ꯃꯤ ꯀꯅꯥ ꯑꯃꯅ ꯆꯪꯅꯗꯕ ꯃꯐꯝ ꯑꯃꯗ ꯈꯥꯡꯄꯣꯛ ꯃꯆꯥ ꯑꯃ ꯁꯥꯗꯨꯅ ꯂꯣꯠꯇꯨꯅ ꯂꯩꯈꯤ꯫ ꯃꯁꯤꯒꯤ ꯃꯇꯨꯡꯗ ꯆꯨꯔꯥꯟ ꯊꯥꯕ ꯍꯥꯏꯕ ꯐꯝꯊꯣꯜ ꯑꯁꯤ ꯂꯧꯊꯣꯛꯇꯨꯅ ꯃꯥꯡꯍꯟꯈꯤ꯫ ꯈꯣꯝꯕꯅ ꯍꯧꯈ꯭ꯔꯕ ꯃꯥꯒꯤ ꯄꯨꯟꯁꯤ ꯋꯥꯔꯤ ꯑꯗꯨꯕꯨ ꯂꯤꯔꯝꯃꯤ꯫ ꯋꯥꯔꯤ ꯑꯗꯨꯕꯨ ꯇꯥꯔꯕꯗ ꯅꯣꯡꯂꯩꯁꯨ ꯃꯇꯧ ꯀꯔꯝꯅ ꯃꯐꯝ ꯑꯁꯤꯗ ꯃꯄꯥ ꯃꯆꯥꯅ ꯂꯩꯔꯛꯈꯤꯕꯅꯣ ꯍꯥꯏꯕꯗꯨꯁꯨ ꯈꯪꯂꯤ꯫ ꯃꯄꯥꯅ ꯄꯥꯏꯔꯤꯕ ꯑꯃꯨꯕ ꯐꯤ ꯑꯗꯨꯕꯨ ꯌꯦꯡꯗꯨꯅ ꯍꯥꯏꯔꯛꯏ, "ꯑꯗꯨꯒ ꯄꯥꯕꯅ ꯄꯥꯏꯔꯤꯕ ꯑꯃꯨꯕ ꯐꯤ ꯑꯗꯨꯅ ꯀꯔꯤꯒꯤꯅꯣ?" "ꯐꯤꯁꯤꯅꯤ꯫ ꯃꯇꯝ ꯑꯃꯗ ꯅꯄꯥ ꯑꯩꯅ ꯑꯍꯤꯡꯗ ꯆꯨꯔꯥꯟ ꯊꯥꯕ ꯆꯠꯄ ꯃꯇꯝꯗ ꯑꯩꯒꯤ ꯏꯁꯥꯗ ꯁꯦꯠꯆꯤꯟꯈꯤꯕ ꯑꯃꯨꯕ ꯐꯤ ꯑꯗꯨꯃꯛꯅꯤ꯫ ꯐꯤ ꯑꯁꯦ ꯉꯁꯤꯗꯤ ꯏꯆꯥꯒꯤ ꯅꯐꯝꯗ ꯁꯤꯟꯅꯔꯒꯗꯧꯔꯤꯕꯅꯤ꯫" "ꯐꯤ ꯑꯁꯤꯗꯤ ꯀꯔꯤꯒꯤ ꯅꯆꯥ ꯑꯩꯉꯣꯟꯗ ꯁꯤꯟꯅꯒꯗꯧꯔꯤꯕ? ꯑꯁꯤꯅ ꯑꯃꯨꯛ ꯀꯔꯤ ꯀꯥꯟꯅꯒꯗꯧꯔꯤꯕꯅꯣ? ꯂꯃꯟ, ꯐꯤ ꯑꯁꯤꯅ ꯂꯃꯟ ꯈꯨꯝꯃꯨ꯫ ꯅꯪꯒꯤ ꯅꯃꯥꯅ ꯌꯥꯏꯕꯤ ꯊꯋꯥꯏ ꯊꯥꯈꯤꯕꯗꯣ ꯐꯠꯇ꯭ꯔꯕ ꯆꯥꯏꯔꯦꯟ ꯅꯤꯡꯊꯧ ꯃꯍꯥꯛꯀꯤ ꯌꯥꯊꯪꯗꯒꯤꯅꯤ꯫ ꯀꯔꯤ? ꯑꯩꯒꯤ ꯏꯃꯥꯒꯤ ꯂꯃꯟ? ꯕꯥꯕꯥ, ꯅꯆꯥ ꯑꯩ ꯏꯃꯥꯒꯤ ꯂꯃꯟ ꯈꯨꯝꯖꯒꯦ꯫ ꯑꯁꯤ ꯍꯥꯏꯔꯒ ꯃꯄꯥꯒꯤ ꯃꯈꯨꯠꯇ ꯄꯥꯏꯔꯤꯕ ꯑꯃꯨꯕ ꯐꯤ ꯑꯗꯨꯕꯨ ꯇꯥꯞ ꯃꯨꯜꯂꯤ꯫ ꯈꯣꯝꯕꯅ ꯃꯈꯥ ꯇꯥꯅ ꯍꯥꯏꯔꯛꯏ, ꯍꯧꯖꯤꯛꯇꯤ ꯆꯥꯏꯔꯦꯟ ꯅꯤꯡꯊꯧꯅ ꯃꯅꯥꯏ ꯃꯁꯦꯟ ꯀꯌꯥ ꯑꯃ ꯊꯥꯗꯣꯛꯇꯨꯅ ꯏꯄꯥ ꯏꯆꯥꯕꯨ ꯊꯤꯔꯛꯂꯤ꯫ ꯁꯣꯏꯗꯅ ꯐꯪꯈꯤꯕ ꯇꯥꯔꯦ꯫ ꯏꯆꯥꯅꯅꯦ, ꯐꯤ ꯑꯁꯤꯕꯨ ꯄꯨꯔꯣ, ꯅꯪꯒꯤ ꯅꯁꯥꯗ ꯁꯦꯠꯆꯤꯜꯂꯨ꯫ ꯑꯗꯨꯒ ꯐꯠꯇ꯭ꯔꯕ ꯆꯥꯏꯔꯦꯟ ꯅꯤꯡꯊꯧ ꯃꯥꯕꯨ ꯍꯥꯠꯇꯨꯅ ꯅꯃꯥꯒꯤ ꯂꯃꯟ ꯁꯤꯡꯖꯔꯨꯔꯣ꯫ ꯑꯗꯨꯒ ꯄꯥꯕ ꯅꯪꯗꯤ? ꯄꯥꯕ ꯅꯪꯗꯤ ꯀꯝꯗꯧꯕ? ꯑꯩꯁꯨ ꯑꯩꯅ ꯉꯝꯂꯤꯕ ꯃꯈꯩ ꯂꯣꯠꯇꯨꯅ ꯂꯩꯔꯒꯦ꯫ ꯃꯇꯝ ꯑꯁꯦ ꯈꯨꯌꯧꯅꯕꯅ ꯍꯥꯟꯈꯤꯅꯤ꯫ ꯉꯁꯤꯒꯤ ꯑꯍꯤꯡꯁꯤꯗ ꯅꯪ ꯍꯤ ꯑꯁꯤ ꯍꯣꯟꯗꯨꯅ ꯀꯣꯅꯨꯡ ꯂꯩꯕꯥꯛ ꯇꯝꯅ ꯆꯠꯆꯈ꯭ꯔꯣ꯫ ꯈꯣꯝꯕꯅ ꯃꯆꯥꯅꯨꯄꯥꯒꯤ ꯃꯐꯝꯗ ꯂꯃꯟꯒꯤ ꯄꯩꯔꯥ ꯁꯨꯕꯤꯗꯨꯅ ꯏꯅꯣꯠ ꯍꯥꯞꯄꯤꯔꯦ꯫ ꯋꯥꯐꯝ ꯑꯗꯨꯗ ꯅꯣꯡꯂꯩꯁꯨ ꯍꯣꯏ ꯍꯥꯏꯗꯨꯅ ꯌꯥꯔꯦ꯫ ꯑꯍꯤꯡ ꯑꯗꯨꯗ ꯅꯣꯡꯂꯩꯗꯨ ꯐꯤꯃꯨ ꯁꯦꯠꯇꯨꯅ ꯃꯄꯥꯕꯨ ꯊꯥꯗꯣꯛꯂꯝꯂꯒ ꯀꯣꯅꯨꯡ ꯇꯝꯅ ꯂꯥꯛꯂꯦ꯫ ꯄꯥꯠꯄꯥꯟꯗ ꯍꯤ ꯈꯥꯝꯂꯗꯨꯅ ꯈꯨꯜ ꯇꯥꯕ ꯃꯥꯏꯀꯩ ꯑꯗꯣꯝꯗ ꯍꯥꯟꯅ ꯆꯪꯁꯤꯟꯈ꯭ꯔꯦ꯫ ꯅꯣꯡꯃ ꯅꯤꯅꯤꯒꯤ ꯃꯇꯨꯡꯅꯤ, ꯃꯤꯌꯥꯝꯅ ꯍꯥꯏꯅꯔꯛꯏ, "ꯐꯤꯃꯨ ꯁꯦꯠꯄ ꯅꯨꯄꯥ ꯑꯃ ꯑꯍꯤꯡ ꯅꯣꯡꯌꯥꯏꯗ ꯆꯠꯂꯦꯌꯦ꯫" ꯑꯃꯅ ꯑꯃꯨꯛ ꯍꯥꯏꯔꯛꯏ, "ꯑꯩꯅ ꯇꯥꯕꯗꯗꯤ ꯑꯍꯤꯡꯗ ꯆꯨꯔꯥꯟ ꯊꯥꯕ ꯆꯠꯂꯦ ꯍꯥꯏꯅ ꯇꯥꯏꯗ꯫" "ꯅꯈꯣꯏ ꯅꯈꯣꯏꯒꯤ ꯑꯉꯥꯡꯁꯤꯡꯗꯣ ꯆꯦꯛꯁꯤꯟꯅ ꯁꯦꯟꯅꯧꯀꯣ꯫ ꯃꯇꯝ ꯀꯨꯏꯔꯕꯒꯤ ꯇꯨꯡꯗ ꯆꯨꯔꯥꯟ ꯊꯥꯕ ꯑꯃꯨꯛ ꯃꯊꯤ ꯐꯣꯡꯂꯔꯦ꯫" ꯅꯧꯅ ꯑꯍꯤꯡꯗ ꯆꯨꯔꯥꯟ ꯊꯥꯕ ꯆꯠꯂꯦ ꯍꯥꯏꯕꯒꯤ ꯋꯥꯐꯝ ꯑꯁꯤꯅ ꯂꯩꯕꯥꯛ ꯑꯗꯨꯃ ꯁꯤꯟꯕ ꯊꯨꯡꯅ ꯈꯪꯅꯈ꯭ꯔꯦ꯫ ꯃꯝꯁꯤꯜꯂꯛꯄ ꯃꯇꯝ ꯑꯃꯅꯤ꯫ ꯃꯇꯝꯁꯤꯗ ꯆꯩꯔꯦꯟ ꯅꯤꯡꯊꯧ ꯃꯍꯥꯛꯇꯨ ꯃꯅꯥꯏ ꯃꯁꯦꯜ ꯀꯌꯥꯒ ꯂꯣꯏꯅꯗꯨꯅ ꯌꯨꯝꯊꯪꯅꯕ ꯂꯩꯕꯥꯛꯇꯒꯤ ꯍꯜꯂꯛꯂꯝꯃꯤ꯫ ꯅꯣꯡꯂꯩꯅ ꯑꯁꯣꯡꯕ ꯅꯥꯔꯛ ꯑꯃꯗ ꯂꯨꯝꯗꯨꯅ ꯂꯩꯔꯤ ꯅꯤꯡꯊꯧꯅ ꯁꯒꯣꯜ ꯇꯣꯡꯗꯨꯅ ꯍꯜꯂꯛꯄꯗꯨꯕꯨꯁꯨ ꯎꯔꯝꯃꯤ꯫ ꯃꯍꯥꯛꯅ ꯃꯄꯨꯛꯅꯤꯡꯗ ꯈꯜꯂꯤ, "ꯅꯤꯡꯊꯧ ꯑꯁꯤꯕꯨ ꯍꯥꯠꯂꯒ ꯑꯩꯒꯤ ꯏꯃꯥꯕꯨ ꯍꯥꯠꯈꯤꯕꯒꯤ ꯂꯃꯟꯗꯨ ꯈꯣꯝꯂꯒꯦ꯫" ꯃꯈꯨꯠꯇ ꯊꯥꯡ ꯑꯗꯨ ꯆꯦꯠꯅ ꯄꯥꯏꯁꯤꯟꯈ꯭ꯔꯦ꯫ ꯃꯌꯥꯝ ꯃꯔꯛ ꯑꯗꯨꯗ ꯐꯟ ꯆꯣꯡꯁꯤꯟꯗꯨꯅ ꯍꯥꯠꯂꯒꯦ ꯍꯥꯏꯅ ꯈꯟꯈ꯭ꯔꯦ꯫ ꯅꯤꯡꯊꯧꯗꯨ ꯀꯣꯅꯨꯡ ꯌꯧꯒꯗꯕꯁꯨ ꯈꯔ ꯋꯥꯠꯂꯤ꯫ ꯆꯩꯔꯦꯟ ꯅꯤꯡꯊꯧꯅ ꯃꯅꯥꯏꯁꯤꯡꯕꯨ ꯌꯦꯡꯗꯨꯅ ꯍꯥꯏꯔꯛꯏ, "ꯏꯗꯥꯏ ꯔꯤꯝꯁꯥ, ꯉꯁꯥꯏ ꯑꯌꯨꯛ ꯋꯥꯡꯂꯦꯟꯗꯒꯤ ꯁꯒꯣꯜ ꯇꯣꯡꯗꯨꯅ ꯂꯥꯛꯄꯗ ꯅꯤꯡꯒꯣꯡꯁꯨ ꯅꯥꯔꯦ, ꯊꯨꯂꯤꯁꯨ ꯇꯠꯂꯦ꯫ ꯋꯥꯕꯅꯁꯨ ꯁꯥꯗꯧ ꯊꯨꯡꯂꯦ ꯍꯛꯆꯥꯡꯁꯤ꯫ ꯂꯝꯕꯤꯁꯨ ꯃꯝꯂꯦ꯫ ꯉꯥꯏꯍꯥꯛꯇ ꯃꯐꯝ ꯁ꯭ꯋꯥꯏꯗ ꯄꯣꯊꯥꯈꯤꯁꯤ꯫" ꯑꯁꯤ ꯍꯥꯏꯔꯒ ꯁꯒꯣꯜꯗꯒꯤ ꯀꯨꯝꯗꯨꯅ ꯎꯈꯥ ꯑꯃꯗ ꯃꯅꯝ ꯉꯥꯟꯗꯨꯅ ꯄꯣꯊꯥꯔꯝꯃꯤ꯫ ꯃꯍꯥꯛꯀ ꯂꯣꯏꯅꯔꯛꯄ ꯃꯅꯥꯏ ꯃꯁꯦꯜ ꯑꯗꯨꯁꯨ ꯃꯐꯝ ꯑꯃꯗ ꯆꯪꯁꯤꯟꯗꯨꯅ ꯄꯣꯊꯥꯗꯨꯅ ꯂꯩꯅꯔꯝꯃꯤ꯫ ꯇꯥꯟꯖꯥꯁꯤꯗ ꯂꯨꯝꯗꯨꯅ ꯂꯩꯔꯝꯕ ꯅꯣꯡꯂꯩꯗꯨ ꯊꯣꯛꯂꯛꯏ꯫ ꯅꯤꯡꯊꯧꯅ ꯇꯨꯝꯂꯤꯕ ꯑꯗꯨꯒꯤ ꯃꯃꯥꯡꯗ ꯂꯦꯞꯄꯤ, ꯑꯗꯨꯒ ꯃꯈꯣꯜꯗꯨ ꯁꯣꯟꯊꯥꯡꯅꯅ ꯍꯥꯏꯔꯛꯏ, "ꯑꯩ ꯃꯇꯝ ꯑꯃꯒꯤ ꯆꯨꯔꯥꯟ ꯊꯥꯕ ꯈꯣꯝꯕ ꯍꯥꯏꯕ ꯃꯤꯁꯛ ꯑꯗꯨꯒꯤ ꯃꯆꯥꯅꯨꯄꯥꯅꯤ꯫ ꯐꯠꯇ꯭ꯔꯕ ꯅꯤꯡꯊꯧ ꯅꯪꯒꯤ ꯊꯧꯏꯟꯁꯤꯟꯗ ꯄꯂꯦꯝ ꯏꯃꯥꯕꯨ ꯍꯥꯠꯇꯣꯛꯄꯤꯈꯤꯕꯒꯤꯗꯃꯛꯇ ꯑꯩꯅ ꯅꯪꯕꯨꯁꯨ ꯁꯣꯏꯗꯅ ꯍꯥꯠꯀꯅꯤ꯫ ꯏꯃꯥ ꯍꯥꯠꯄꯒꯤ ꯂꯃꯟ ꯈꯨꯝꯒꯅꯤ꯫" ꯑꯁꯤ ꯍꯥꯏꯔꯒ ꯅꯤꯡꯊꯧꯒꯤ ꯈꯣꯏꯗꯧ ꯃꯄꯥ ꯑꯗꯨꯗ ꯃꯈꯨꯠꯇ ꯄꯥꯏꯕ ꯊꯥꯡ ꯑꯗꯨꯅ ꯊꯨꯝꯅ ꯊꯤꯟꯖꯤꯜꯂꯤ, ꯑꯗꯨꯒ ꯐꯠ ꯑꯃꯨꯛ ꯁꯠꯇꯣꯛꯏ꯫ ꯃꯍꯥꯛꯅ ꯁꯨꯝ ꯇꯧꯕꯁꯤ ꯃꯅꯥꯏ ꯅꯨꯄꯥ ꯑꯃꯅ ꯎꯔꯝꯃꯤ꯫ ꯅꯨꯄꯥ ꯑꯗꯨꯅ ꯂꯥꯎꯔꯛꯏ, "ꯍꯩ, ꯅꯪ ꯆꯦꯟꯈꯤꯕ ꯌꯥꯔꯣꯏ꯫ ꯐꯤꯃꯨ ꯁꯦꯠꯄ ꯅꯨꯄꯥꯅ ꯏꯅꯤꯡꯊꯧꯕꯨ ꯍꯥꯠꯂꯦ꯫" ꯃꯌꯥꯝꯗꯣ ꯍꯧꯒꯠꯅꯔꯛꯏ꯫ ꯐꯤꯃꯨ ꯁꯦꯠꯄ ꯅꯨꯄꯥ ꯑꯗꯨꯕꯨ ꯐꯥꯅꯕ ꯍꯣꯠꯅꯔꯛꯏ꯫ ꯅꯣꯡꯂꯩꯗꯨ ꯀꯟꯅ ꯆꯦꯜꯂꯛꯏ꯫ ꯑꯃꯝꯕ ꯃꯔꯛ ꯑꯗꯨꯗ ꯑꯗꯨꯃꯛ ꯃꯥꯡꯈ꯭ꯔꯦ꯫ ꯄꯥꯠꯄꯥꯟꯗ ꯈꯥꯝꯕ ꯍꯤ ꯑꯗꯨꯕꯨ ꯍꯣꯟꯗꯨꯅ ꯃꯌꯨꯝ ꯈꯥꯡꯄꯣꯛ ꯑꯗꯨ ꯇꯝꯅ ꯆꯠꯂꯤ꯫ ꯆꯌꯣꯜ ꯑꯃ ꯍꯦꯜꯂꯤ ꯃꯌꯨꯝꯕꯨ ꯊꯥꯗꯣꯛꯂꯝꯕꯗꯨ꯫ ꯑꯁꯨꯝ ꯂꯥꯛꯄꯅ ꯃꯌꯨꯝ ꯌꯧꯔꯦ꯫ ꯃꯄꯥꯕꯨ ꯀꯧꯏ, ꯑꯗꯨꯕꯨ ꯈꯨꯝꯂꯛꯇ꯭ꯔꯦ꯫ ꯊꯤꯕ ꯌꯥꯕ ꯊꯤꯕꯗꯁꯨ ꯑꯗꯨꯃꯛ ꯐꯪꯗ꯭ꯔꯦ꯫ ꯃꯁꯥ ꯃꯊꯟꯇ ꯈꯟꯖꯔꯛꯏ, "ꯑꯣ, ꯑꯩꯒꯤ ꯄꯥꯕꯁꯨ ꯐꯠꯇ꯭ꯔꯕ ꯃꯈꯣꯏꯅ ꯐꯥꯗꯨꯅ ꯄꯨꯕꯤꯈ꯭ꯔꯕ? ꯐꯩ, ꯉꯁꯤ ꯍꯥꯏꯕ ꯅꯨꯃꯤꯠ ꯑꯁꯤꯗꯒꯤ ꯍꯧꯅ ꯏꯄꯥꯒꯤ ꯂꯤꯛꯂꯝ ꯇꯨꯡ ꯏꯟꯅ ꯐꯤꯃꯨ ꯑꯁꯤ ꯁꯦꯠꯇꯨꯅ ꯆꯨꯔꯥꯟ ꯊꯥꯕꯕꯨ ꯑꯣꯟꯈ꯭ꯔꯒꯦ꯫ ꯁꯍꯤꯡ ꯁꯥꯕ ꯁꯥ ꯑꯣꯟꯈ꯭ꯔꯒꯦ꯫" ꯑꯁꯨꯝꯅ ꯀꯣꯅꯨꯡ ꯂꯩꯕꯥꯛꯇ ꯑꯃꯨꯛ ꯆꯠꯇꯨꯅ ꯐꯤꯃꯨ ꯁꯦꯠꯇꯨꯅ ꯆꯨꯔꯥꯟ ꯊꯥꯕ ꯑꯣꯟꯗꯨꯅ ꯂꯩꯈꯤꯔꯝꯃꯤ꯫